ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯄꯨꯟꯅ ꯃꯨꯁꯜꯃꯥꯟꯁꯤꯡꯗ ꯑꯋꯥꯕ ꯄꯤꯕꯒꯤ ꯃꯇꯥꯡꯗ ꯂꯥꯛꯄ ꯍꯗꯤꯁꯁꯤꯡ ꯑꯩꯈꯣꯏ ꯄꯨꯟꯅ ꯈꯪꯃꯤꯟꯅꯁꯤ꯫ ꯌꯥꯔꯤꯕ ꯃꯈꯩ ꯍꯗꯤꯁꯁꯤꯡ ꯑꯁꯤ ꯆꯤꯟꯐꯥ ꯄꯨꯁꯤꯟꯅꯕꯁꯨ ꯍꯣꯠꯅꯃꯤꯟꯅꯁꯤ꯫ ꯏꯟꯁꯥ ꯑꯜꯂꯥꯍ ꯁꯣꯏꯗꯅꯃꯛ ꯀꯥꯟꯅꯒꯅꯤ꯫ ꯑꯜꯂꯥꯍ ꯇꯥꯂꯥꯒꯤ ꯁꯅꯥ ꯌꯥꯊꯪꯅꯤ, ꯃꯣꯃꯤꯟ ꯅꯨꯄꯥꯁꯤꯡ ꯑꯃꯗꯤ ꯃꯣꯃꯤꯟ ꯅꯨꯄꯤꯁꯤꯡꯗ ꯃꯔꯥꯜ ꯂꯩꯇꯅ ꯑꯋꯥꯕ ꯄꯤꯔꯤꯕ ꯃꯤꯑꯣꯏꯁꯤꯡ ꯑꯗꯨꯗꯤ ꯐꯣꯡꯅ ꯕꯗꯅꯥꯝ ꯇꯧꯕ ꯑꯃꯁꯨꯡ ꯑꯆꯧꯕ ꯒꯨꯅꯥꯒꯤ ꯄꯣꯠꯂꯨꯝ ꯊꯥꯡꯒꯠꯆꯔꯕꯅꯤ꯫ ꯑꯜꯂꯥꯍ ꯇꯥꯂꯥꯅ ꯇꯥꯛꯄꯤꯔꯤ, ꯅꯝꯊꯥꯛ ꯇꯧꯔꯤꯕ ꯃꯤꯑꯣꯏꯁꯤꯡ ꯑꯗꯨꯒꯤꯗꯃꯛꯇ ꯑꯆꯧꯕ ꯑꯃꯥꯡꯕꯅꯤ꯫ ꯃꯈꯣꯏꯁꯤꯡ ꯑꯗꯨꯗꯤ ꯃꯤꯉꯣꯟꯗꯒꯤ ꯑꯣꯜꯂꯒ ꯂꯧꯕ ꯃꯇꯝꯗꯅ ꯃꯄꯨꯡ ꯐꯥꯅ ꯑꯣꯜꯂꯒ ꯂꯧꯏ, ꯑꯗꯨꯒ ꯃꯤꯉꯣꯟꯗ ꯑꯣꯜꯂꯒ ꯅꯠꯇ꯭ꯔꯒ ꯆꯥꯡ ꯇꯧꯔꯒ ꯄꯤꯕ ꯃꯇꯝꯗꯅ ꯋꯥꯠꯅ ꯑꯃꯗꯤ ꯍꯟꯊꯅ ꯄꯤ꯫ ꯃꯈꯣꯏꯅ ꯊꯥꯖꯗ꯭ꯔꯕꯔꯥ ꯃꯗꯨꯗꯤ ꯃꯈꯣꯏ ꯄꯨꯝꯅꯃꯛ ꯁꯪꯁꯥꯔ ꯄꯨꯝꯅꯃꯛꯀꯤ ꯃꯄꯨꯒꯤ ꯃꯃꯥꯡꯗ ꯂꯦꯞꯂꯨꯔꯒꯅꯤ? ꯍꯥꯏꯕꯗꯤ ꯅꯨꯃꯤꯠ ꯑꯗꯨꯒꯤ ꯍꯤꯁꯥꯕ ꯑꯗꯨꯕꯨ ꯀꯤꯐꯝ ꯊꯣꯛꯏ, ꯑꯗꯨꯒ ꯄꯣꯠ ꯆꯩ ꯑꯣꯟꯕ ꯑꯃꯗꯤ ꯆꯥꯡ ꯇꯧꯕ ꯃꯇꯝꯗ ꯋꯥꯠꯅ ꯑꯃꯗꯤ ꯍꯟꯊꯅ ꯑꯣꯟꯈꯤꯕ ꯑꯗꯨꯒꯤ ꯇꯧꯕꯥ ꯇꯧꯐꯝ ꯊꯣꯛꯏ꯫ ꯑꯜꯂꯥꯍ ꯇꯥꯂꯥꯅ ꯇꯥꯛꯄꯤꯔꯤ, ꯌꯥꯝꯅ ꯈꯨꯗꯣꯡ ꯊꯤꯔꯕꯅꯤ ꯃꯤꯇꯨꯡꯗ ꯃꯤꯒꯤ ꯑꯁꯣꯏꯕ ꯉꯥꯡꯂꯤꯕ, ꯃꯤꯕꯨ ꯀꯔꯦꯝꯅꯔꯤꯕ ꯈꯨꯗꯤꯡꯃꯛ꯫ ꯅꯨꯡꯁꯤꯔꯕ ꯏꯆꯤꯜ ꯏꯅꯥꯎꯁꯤꯡ, ꯍꯗꯤꯁ ꯈꯔ ꯑꯃꯨꯛꯀ ꯄꯨꯟꯅ ꯈꯪꯃꯤꯟꯅꯔꯁꯤ꯫ ꯍꯖꯔꯠ ꯃꯨꯑꯥꯋꯤꯌꯥ ꯔꯖꯤꯌꯜꯂꯥꯍꯨ ꯑꯟꯍꯨꯅ ꯍꯥꯏ, ꯑꯩꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯏ, ꯅꯍꯥꯛꯅ ꯃꯤꯌꯥꯝꯒꯤ ꯑꯁꯣꯏꯕꯁꯤꯡꯕꯨ ꯊꯤꯔꯕꯗꯤ ꯅꯍꯥꯛꯅ ꯃꯈꯣꯏꯕꯨ ꯃꯥꯡꯍꯟꯅꯕ ꯍꯣꯠꯅꯔꯕꯅꯤ꯫ ꯅꯨꯡꯁꯤꯔꯕ ꯏꯆꯤꯜ ꯏꯅꯥꯎꯁꯤꯡ, ꯍꯗꯤꯁ ꯁꯔꯤꯐ ꯑꯁꯤꯒꯤ ꯄꯥꯟꯗꯝꯗꯤ ꯑꯁꯤꯅꯤ, ꯃꯤꯌꯥꯝꯒꯤ ꯑꯁꯣꯏꯕꯁꯤꯡ ꯊꯤꯔꯕꯗꯤ ꯃꯈꯣꯏꯗ ꯌꯦꯛꯅꯕ, ꯇꯨꯀꯠꯆꯕ ꯑꯃꯁꯨꯡ ꯐꯠꯇꯕ ꯀꯌꯥ ꯄꯣꯛꯂꯛꯀꯅꯤ꯫ ꯑꯗꯨꯒ ꯃꯤꯌꯥꯝꯒꯤ ꯑꯁꯣꯏꯕꯁꯤꯡ ꯊꯤꯕ ꯑꯃꯁꯨꯡ ꯁꯟꯗꯣꯛꯄ ꯑꯁꯤꯅ ꯃꯈꯣꯏꯅ ꯁꯤꯡꯅꯔꯛꯂꯒ ꯒꯨꯅꯥꯗ ꯍꯦꯟꯅ ꯂꯨꯞꯈꯤꯕꯁꯨ ꯌꯥꯏ, ꯑꯃꯁꯨꯡ ꯍꯥꯏꯔꯤꯕ ꯊꯕꯛꯁꯤꯡ ꯑꯁꯤꯅ ꯃꯈꯣꯏꯕꯨ ꯍꯦꯟꯅ ꯃꯥꯡꯍꯟꯅꯕ ꯃꯔꯝ ꯑꯃ ꯑꯣꯏꯈꯤꯕ ꯌꯥꯏ꯫ ꯍꯖꯔꯠ ꯑꯕꯗꯨꯜꯂꯥ ꯏꯕꯅꯦ ꯎꯃꯔ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯨꯁꯜꯃꯥꯟꯁꯤꯡꯗ ꯑꯋꯥꯕ ꯄꯤꯒꯅꯨ, ꯃꯈꯣꯏꯕꯨ ꯏꯀꯥꯏꯍꯟꯒꯅꯨ ꯑꯃꯁꯨꯡ ꯃꯈꯣꯏꯒꯤ ꯑꯁꯣꯏꯕꯁꯤꯡ ꯊꯤꯒꯅꯨ꯫ ꯍꯖꯔꯠ ꯑꯕꯨ ꯕꯔꯖꯥ ꯑꯁꯂꯃꯤ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯆꯤꯟꯕꯥꯟꯗ ꯏꯃꯥꯟ ꯄꯨꯔꯛꯂꯒ ꯊꯃꯣꯏꯅꯨꯡꯗ ꯏꯃꯥꯟ ꯇꯥꯁꯤꯜꯍꯟꯗ꯭ꯔꯤꯕ ꯃꯤꯑꯣꯏꯁꯥ, ꯅꯈꯣꯏ ꯃꯨꯁꯜꯃꯥꯟꯁꯤꯡꯒꯤ ꯑꯁꯣꯏꯕꯁꯤꯡ ꯑꯗꯨ ꯐꯣꯡꯗꯣꯛꯀꯅꯨ, ꯃꯈꯣꯏꯒꯤ ꯑꯁꯣꯏꯕꯁꯤꯡ ꯊꯤꯒꯅꯨ꯫ ꯃꯔꯝꯗꯤ ꯀꯅꯥꯒꯨꯝꯕ ꯑꯃꯅ ꯃꯨꯁꯜꯃꯥꯟꯁꯤꯡꯒꯤ ꯑꯁꯣꯏꯕ ꯊꯤꯔꯕꯗꯤ, ꯐꯣꯡꯗꯣꯛꯅꯕ ꯍꯣꯠꯅꯔꯕꯗꯤ, ꯑꯜꯂꯥꯍ ꯇꯥꯂꯥꯅ ꯃꯍꯥꯛꯀꯤ ꯑꯁꯣꯏꯕ ꯑꯗꯨꯕꯨ ꯌꯦꯡꯁꯤꯜꯂꯛꯀꯅꯤ꯫ ꯑꯗꯨꯒ ꯑꯜꯂꯥꯍ ꯇꯥꯂꯥꯅ ꯀꯅꯥꯒꯨꯝꯕ ꯑꯃꯒꯤ ꯑꯁꯣꯏꯕ ꯐꯣꯡꯗꯣꯔꯛꯂꯕꯗꯤ, ꯃꯍꯥꯛꯄꯨ ꯃꯌꯨꯝꯗ ꯐꯝꯅ ꯐꯝꯅ ꯆꯣꯞꯍꯟꯒꯅꯤ꯫ ꯍꯗꯤꯁ ꯁꯔꯤꯐ ꯑꯁꯤꯒꯤ ꯑꯍꯥꯟꯕꯒꯤ ꯋꯥꯍꯩ ꯄꯔꯦꯡ ꯑꯁꯤꯅ ꯋꯥꯐꯝ ꯑꯁꯤ ꯇꯥꯛꯄꯤꯔꯤ, ꯃꯗꯨꯗꯤ ꯃꯨꯁꯜꯃꯥꯟꯁꯤꯡꯒꯤ ꯒꯤꯕꯠ ꯇꯧꯕ ꯍꯥꯏꯕꯁꯤ ꯃꯨꯅꯥꯐꯤꯛ ꯈꯛꯇꯅ ꯇꯧꯒꯗꯕ ꯊꯕꯛꯅꯤ, ꯃꯨꯁꯜꯃꯥꯟꯁꯤꯡꯒꯤ ꯊꯕꯛ ꯅꯠꯇꯦ꯫ ꯍꯖꯔꯠ ꯑꯅꯁ ꯖꯨꯍꯅꯤꯒꯤ ꯃꯄꯥꯅ ꯍꯥꯏ, ꯑꯩꯍꯥꯛ ꯂꯥꯟꯐꯝ ꯑꯃꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒ ꯂꯣꯏꯅꯅ ꯆꯠꯃꯤꯟꯅꯔꯝꯃꯤ꯫ ꯃꯐꯝ ꯑꯗꯨꯒꯤ ꯃꯤꯌꯥꯝꯅ ꯆꯠꯊꯣꯛ ꯆꯠꯁꯤꯟ ꯇꯧꯅꯔꯤꯕ ꯂꯝꯕꯤ ꯑꯃꯗ ꯃꯤꯌꯥꯝꯅ ꯆꯠꯊꯣꯛ ꯆꯠꯁꯤꯟ ꯇꯧꯕꯗ ꯑꯄꯟꯕ ꯑꯣꯏꯒꯗꯕ ꯃꯑꯣꯡꯗ ꯁꯍꯥꯕꯤꯁꯤꯡꯅ ꯉꯥꯏꯍꯥꯛ ꯄꯣꯊꯥꯗꯨꯅ ꯂꯩꯔꯝꯃꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯤ ꯑꯃ ꯊꯥꯔꯒ ꯂꯥꯎꯊꯣꯛꯍꯜꯂꯝꯃꯤ, "ꯂꯝꯕꯤꯗ ꯑꯄꯟꯕ ꯑꯣꯏꯍꯜꯂꯤꯕ ꯃꯤ ꯑꯗꯨ ꯖꯤꯍꯥꯗ ꯆꯠꯄꯒꯤ ꯁꯋꯥꯕ ꯐꯪꯂꯣꯏ꯫" ꯍꯖꯔꯠ ꯑꯕꯨ ꯎꯃꯥꯃꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯃꯔꯥꯜ ꯂꯩꯖꯗꯕ ꯃꯨꯁꯜꯃꯥꯟ ꯑꯃꯕꯨ ꯃꯐꯤ ꯂꯧꯊꯣꯛꯍꯜꯂꯒ ꯃꯅꯝꯗ ꯐꯨꯕꯤꯔꯕꯗꯤ, ꯃꯍꯥꯛꯅ ꯑꯜꯂꯥꯍ ꯇꯥꯂꯥꯒ ꯐꯪꯅꯔꯨꯒꯗꯕ ꯅꯨꯃꯤꯠ ꯑꯗꯨꯗ ꯑꯜꯂꯥꯍ ꯇꯥꯂꯥꯅ ꯃꯍꯥꯛꯀꯤ ꯃꯊꯛꯇ ꯁꯥꯎꯒꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯍꯥꯕꯥ ꯔꯖꯤꯌꯜꯂꯥꯍꯨ ꯑꯟꯍꯨꯝꯗ ꯍꯪꯉꯤ, "ꯅꯈꯣꯏ ꯈꯪꯕ꯭ꯔꯥ, ꯈ꯭ꯋꯥꯏꯗꯒꯤ ꯍꯦꯟꯅ ꯇꯣꯟꯕ ꯃꯤ ꯍꯥꯏꯕꯁꯤ ꯀꯅꯥꯅꯣ?" ꯁꯍꯥꯕꯥꯅ ꯍꯪꯒꯠꯆꯔꯝꯃꯤ, "ꯑꯩꯈꯣꯏꯒꯤ ꯋꯥꯈꯜꯗꯗꯤ ꯈ꯭ꯋꯥꯏꯗꯒꯤ ꯍꯦꯟꯅ ꯇꯣꯟꯕ ꯃꯤꯑꯣꯏꯗꯤ ꯃꯍꯥꯛꯀꯤ ꯃꯅꯥꯛꯇ ꯗꯨꯅꯤꯌꯥꯒꯤ ꯗꯔꯀꯥꯔ ꯑꯣꯏꯕ ꯄꯣꯠ ꯆꯩ ꯑꯃꯗꯤ ꯂꯨꯄꯥ ꯄꯩꯁꯥ ꯑꯃꯠꯇ ꯂꯩꯖꯗꯕ ꯃꯤ ꯑꯗꯨꯅꯤ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯛꯏ, "ꯑꯩꯒꯤ ꯎꯝꯃꯠꯀꯤ ꯈ꯭ꯋꯥꯏꯗꯒꯤ ꯍꯦꯟꯅ ꯇꯣꯟꯕ ꯃꯤꯗꯤ ꯀꯌꯥꯃꯠꯀꯤ ꯅꯨꯃꯤꯠꯇ ꯅꯃꯥꯖ, ꯔꯣꯖꯥ, ꯖꯀꯥꯠ ꯑꯃꯁꯨꯡ ꯀꯕꯨꯜ ꯇꯧꯕꯤꯈ꯭ꯔꯕ ꯏꯕꯥꯗꯠ ꯀꯌꯥ ꯑꯃ ꯄꯨꯔꯒ ꯂꯥꯛꯀꯅꯤ꯫ ꯇꯧꯏꯒꯨꯝꯕꯁꯨꯡ ꯃꯍꯥꯛꯅ ꯀꯅꯥꯒꯨꯝꯕ ꯑꯃꯗ ꯑꯀꯥꯝꯕ ꯋꯥꯍꯩꯅ ꯆꯩ ꯊꯥꯡꯂꯝꯕ, ꯀꯅꯥꯒꯨꯝꯕ ꯑꯃꯕꯨ ꯕꯗꯅꯥꯝ ꯇꯧꯔꯝꯕ, ꯀꯅꯥꯒꯨꯝꯕ ꯑꯃꯒꯤ ꯃꯥꯜ ꯆꯥꯁꯤꯜꯂꯝꯕ, ꯀꯅꯥꯒꯨꯝꯕ ꯑꯃꯕꯨ ꯃꯔꯥꯜ ꯂꯩꯇꯅ ꯐꯨꯔꯝꯕ ꯃꯔꯝꯗꯒꯤ ꯃꯤꯌꯥꯝꯒꯤ ꯍꯛꯁꯤꯡ ꯁꯤꯡꯗꯣꯛꯄ ꯂꯣꯏꯗ꯭ꯔꯤꯉꯩꯗ ꯃꯍꯥꯛꯀꯤ ꯅꯦꯀꯤꯁꯤꯡ ꯑꯗꯨ ꯂꯣꯏꯈꯤꯕ ꯃꯔꯝꯗꯒꯤ ꯍꯛꯋꯥꯂꯥꯁꯤꯡ ꯑꯗꯨꯒꯤ ꯍꯛꯁꯤꯡ ꯑꯗꯨꯒꯤ ꯃꯄꯥ ꯆꯥꯕ ꯒꯨꯅꯥꯁꯤꯡ ꯑꯗꯨ ꯃꯍꯥꯛꯉꯣꯟꯗ ꯍꯥꯞꯆꯤꯜꯂꯝꯕ ꯃꯔꯝꯗꯒꯤ ꯅꯦꯀꯤ ꯃꯌꯥꯝ ꯑꯃ ꯇꯧꯅ ꯇꯧꯅ ꯗꯣꯖꯈꯇ ꯊꯥꯗꯒꯗꯧꯔꯤꯕ ꯑꯗꯨꯅꯤ꯫ ꯍꯖꯔꯠ ꯑꯕꯗꯨꯜꯂꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯨꯁꯜꯃꯥꯟꯁꯤꯡꯗ ꯑꯀꯥꯝꯕ ꯋꯥ ꯉꯥꯡꯕ ꯒꯨꯅꯥꯅꯤ, ꯑꯗꯨꯒ ꯃꯨꯁꯜꯃꯥꯟꯕꯨ ꯍꯥꯠꯄ ꯑꯁꯤꯅ ꯀꯨꯐꯨꯔꯅꯤ꯫ ꯅꯨꯡꯁꯤꯔꯕ ꯏꯆꯤꯜ ꯏꯅꯥꯎꯁꯤꯡ, ꯀꯅꯥꯒꯨꯝꯕ ꯃꯨꯁꯜꯃꯥꯟ ꯑꯃꯅ ꯃꯨꯁꯜꯃꯥꯟ ꯑꯃꯕꯨ ꯍꯥꯠꯂꯕꯗꯤ ꯃꯍꯥꯛꯀꯤ ꯏꯁꯂꯥꯝ ꯑꯗꯨ ꯃꯄꯨꯡ ꯐꯥꯕ ꯉꯝꯗꯦ, ꯑꯗꯨꯒ ꯃꯨꯁꯜꯃꯥꯟꯕꯨ ꯍꯥꯠꯂꯤꯕ ꯃꯤꯁꯛ ꯑꯗꯨ ꯀꯨꯐꯔꯒꯤ ꯐꯤꯕꯝꯗ ꯁꯤꯕ ꯌꯥꯕꯒꯤ ꯑꯀꯤꯕ ꯂꯩ꯫ ꯍꯖꯔꯠ ꯑꯕꯗꯨꯜꯂꯥ ꯏꯕꯅꯦ ꯑꯃꯔ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯃꯨꯁꯜꯃꯥꯟ ꯑꯃꯗ ꯑꯀꯥꯝꯕ ꯋꯥꯍꯩꯅ ꯆꯩ ꯊꯥꯡꯂꯤꯕ ꯃꯤ ꯑꯗꯨ ꯃꯥꯡ ꯇꯥꯛꯀꯗꯧꯔꯕ ꯃꯤ ꯑꯗꯨꯒ ꯃꯥꯟꯅꯔꯕꯅꯤ꯫ ꯍꯖꯔꯠ ꯏꯌꯥꯁ ꯕꯤꯟ ꯍꯤꯃꯥꯔ ꯔꯖꯤꯌꯜꯂꯥꯍꯨ ꯑꯟꯍꯨꯅ ꯍꯥꯏ, ꯑꯩꯅ ꯃꯤ ꯑꯣꯏꯔꯕꯁꯨ ꯅꯠꯇ꯭ꯔꯒ ꯃꯤꯅꯥꯏ ꯑꯣꯏꯔꯕꯁꯨ ꯎꯠ ꯑꯃꯗꯤ ꯍꯥꯃꯦꯡ ꯁꯥ ꯁꯟꯗ ꯐꯥꯎꯕ ꯑꯀꯥꯝꯕ ꯋꯥꯍꯩ ꯑꯃꯠꯇ ꯍꯥꯏꯈꯤꯗ꯭ꯔꯦ꯫ ꯃꯈꯥ ꯇꯥꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯛꯏ, ꯅꯦꯀꯤꯒꯤ ꯊꯕꯛ ꯑꯃ ꯐꯥꯎꯕ ꯍꯟꯊꯅ ꯈꯜꯂꯒ ꯊꯥꯗꯣꯛꯀꯅꯨ꯫ ꯅꯍꯥꯛꯅ ꯅꯍꯥꯛꯀꯤ ꯚꯥꯏ ꯑꯃꯒ ꯍꯔꯥꯎ ꯍꯔꯥꯎ ꯋꯥꯔꯤ ꯁꯥꯟꯅꯕ ꯑꯁꯤꯁꯨ ꯅꯦꯀꯤꯅꯤ꯫ ꯅꯁꯥꯅ ꯁꯦꯠꯂꯤꯕ ꯂꯨꯡꯒꯤ ꯑꯗꯨ ꯈꯨꯕꯣꯝ ꯇꯪꯈꯥꯏꯗ ꯇꯥꯍꯜꯂꯨ꯫ ꯃꯗꯨ ꯐꯥꯎꯕ ꯆꯤꯡꯈꯠꯂꯒ ꯁꯦꯠꯄ ꯉꯝꯗ꯭ꯔꯕꯗꯤ ꯇꯉꯥꯏ ꯐꯗꯅ ꯈꯨꯃꯤꯠꯀꯤ ꯃꯊꯛꯇ ꯇꯥꯍꯜꯂꯒ ꯁꯦꯠꯂꯨ꯫ ꯃꯔꯝꯗꯤ ꯈꯨꯃꯤꯠ ꯊꯨꯝꯅ ꯂꯨꯡꯒꯤ ꯐꯤ ꯁꯦꯠꯄ ꯑꯁꯤ ꯐꯨꯇꯥꯅꯤꯒꯤ ꯊꯕꯛꯅꯤ꯫ ꯑꯗꯨꯒ ꯐꯨꯇꯥꯅꯤ ꯇꯧꯕ ꯑꯁꯤꯗꯤ ꯑꯜꯂꯥꯍ ꯇꯥꯂꯥꯅ ꯄꯥꯝꯗꯦ꯫ ꯅꯍꯥꯛꯀꯤ ꯑꯁꯣꯏꯕ ꯑꯃꯒꯤ ꯃꯔꯝꯗ ꯀꯅꯥꯒꯨꯝꯕ ꯑꯈꯪꯕ ꯃꯤ ꯑꯃꯅ ꯑꯁꯣꯏꯕ ꯑꯗꯨꯕꯨ ꯄꯜꯂꯒ ꯅꯍꯥꯛꯄꯨ ꯆꯩꯔꯛꯂꯕ ꯑꯃꯁꯨꯡ ꯃꯗꯨ ꯄꯜꯂꯒ ꯅꯍꯥꯛꯄꯨ ꯏꯀꯥꯏꯕ ꯄꯤꯔꯛꯂꯕꯁꯨ, ꯅꯍꯥꯛꯇꯤ ꯃꯍꯥꯛꯀꯤ ꯑꯁꯣꯏꯕ ꯑꯃꯒꯤ ꯃꯔꯝꯗ ꯅꯍꯥꯛꯅ ꯈꯪꯂꯕꯁꯨ, ꯃꯍꯥꯛꯀꯤ ꯑꯁꯣꯏꯕ ꯑꯗꯨ ꯄꯜꯂꯒ ꯃꯍꯥꯛꯄꯨ ꯏꯀꯥꯏꯕ ꯄꯤꯒꯅꯨ꯫ ꯃꯔꯝꯗꯤ ꯑꯁꯤꯒꯨꯝꯕ ꯃꯑꯣꯡ ꯑꯁꯤꯗ ꯏꯀꯥꯏꯕ ꯄꯤꯕꯒꯤ ꯑꯋꯥꯕ, ꯐꯠꯇꯕ ꯐꯜ ꯑꯗꯨ ꯏꯀꯥꯏꯕ ꯄꯤꯔꯤꯕ ꯃꯤ ꯑꯗꯨꯇꯅ ꯐꯪꯖꯒꯗꯕꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯅꯣꯡꯃ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯐꯝꯗꯨꯅ ꯂꯩꯔꯤꯉꯩꯗ, ꯅꯨꯄꯥ ꯑꯃꯅ ꯍꯖꯔꯠ ꯑꯕꯨ ꯕꯀꯔ ꯁꯤꯗꯤꯛ ꯔꯖꯤꯌꯜꯂꯥꯍꯨ ꯑꯟꯍꯨꯗ ꯑꯀꯥꯝꯕ ꯋꯥꯍꯩꯅ ꯆꯩꯔꯝꯃꯤ꯫ ꯅꯨꯄꯥ ꯑꯗꯨꯒꯤ ꯑꯀꯥꯝꯕ ꯋꯥꯍꯩꯁꯤꯡ ꯑꯗꯨ ꯇꯥꯔꯒ, ꯍꯖꯔꯠ ꯑꯕꯨ ꯕꯀꯔ ꯔꯖꯤꯌꯜꯂꯥꯍꯨ ꯑꯟꯍꯨꯅ ꯁꯕꯔ ꯇꯧꯕ ꯑꯃꯁꯨꯡ ꯇꯨꯃꯤꯟꯅ ꯂꯩꯕ ꯑꯗꯨ ꯎꯔꯒ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯔꯥꯎꯔꯝꯃꯤ ꯑꯃꯁꯨꯡ ꯅꯣꯛꯐꯦꯠ ꯇꯧꯕꯤꯔꯝꯃꯤ꯫ ꯑꯗꯨꯕꯨ ꯅꯨꯄꯥ ꯑꯗꯨꯅ ꯌꯥꯝꯅ ꯍꯦꯟꯖꯤꯟꯕ ꯃꯑꯣꯡꯗ ꯑꯀꯥꯝꯕ ꯋꯥꯍꯩꯁꯤꯡ ꯍꯥꯏꯔꯛꯄꯗꯒꯤ, ꯍꯖꯔꯠ ꯑꯕꯨ ꯕꯀꯔ ꯔꯖꯤꯌꯜꯂꯥꯍꯨ ꯑꯟꯍꯨꯅ ꯃꯍꯥꯛꯀꯤ ꯋꯥꯍꯩ ꯈꯔꯒꯤ ꯄꯥꯎꯈꯨꯝ ꯄꯤꯕꯤꯔꯝꯃꯤ꯫ ꯑꯗꯨꯒꯤ ꯃꯇꯨꯡꯗꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯁꯥꯎꯔꯗꯨꯅ ꯍꯧꯒꯠꯂꯒ ꯆꯠꯈꯤꯔꯝꯃꯤ꯫ ꯍꯖꯔꯠ ꯑꯕꯨ ꯕꯀꯔ ꯔꯖꯤꯌꯜꯂꯥꯍꯨ ꯑꯟꯍꯨꯁꯨ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯇꯨꯡꯗ ꯂꯥꯛꯂꯝꯃꯤ ꯑꯃꯁꯨꯡ ꯃꯍꯥꯛꯅ ꯍꯪꯒꯠꯆꯩ, "ꯌꯥ ꯔꯁꯨꯂꯨꯜꯂꯥꯍ, ꯅꯨꯄꯥ ꯑꯗꯨꯅ ꯑꯀꯥꯝꯕ ꯋꯥꯍꯩꯁꯤꯡ ꯑꯗꯨ ꯍꯥꯏꯔꯤꯕ ꯐꯥꯎꯕꯗꯤ ꯅꯍꯥꯛ ꯃꯐꯝ ꯑꯗꯨꯗ ꯑꯗꯨꯃꯛ ꯐꯝꯗꯨꯅ ꯂꯩꯕꯤꯔꯝꯃꯤ, ꯑꯗꯨꯒ ꯑꯩꯅ ꯃꯍꯥꯛꯀꯤ ꯋꯥꯍꯩ ꯈꯔꯒꯤ ꯄꯥꯎꯈꯨꯝ ꯄꯤꯔꯨꯕꯗꯒꯤ ꯑꯗꯣꯝꯅ ꯁꯥꯎꯔꯒ ꯃꯐꯝ ꯑꯗꯨꯗꯒꯤ ꯆꯠꯄꯤꯈ꯭ꯔꯤꯕ ꯑꯗꯨ ꯀꯔꯤꯒꯤꯅꯣ?" ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯃꯤ, ꯅꯍꯥꯛꯅ ꯇꯨꯃꯤꯟꯅ ꯂꯩꯔꯤꯕ ꯐꯥꯎꯕ ꯑꯃꯗꯤ ꯁꯕꯔ ꯇꯧꯔꯤꯕ ꯐꯥꯎꯕꯗꯤ, ꯐꯔꯤꯁꯇꯥ ꯑꯃꯅ ꯅꯍꯥꯛꯀꯤ ꯅꯅꯥꯛꯇ ꯂꯦꯞꯂꯒ ꯅꯍꯥꯛꯀꯤ ꯃꯥꯏꯀꯩꯗꯒꯤ ꯅꯨꯄꯥ ꯑꯗꯨꯒꯤ ꯄꯥꯎꯈꯨꯝ ꯄꯤꯔꯝꯃꯤ, ꯑꯗꯨꯒ ꯅꯍꯥꯛꯅ ꯅꯨꯄꯥ ꯑꯗꯨꯒꯤ ꯋꯥꯍꯩ ꯈꯔꯒꯤ ꯄꯥꯎꯈꯨꯝ ꯄꯤꯔꯨꯕꯗꯒꯤ ꯐꯔꯤꯁꯇꯥ ꯑꯗꯨ ꯆꯠꯈꯤꯔꯝꯃꯤ, ꯑꯗꯨꯒ ꯅꯈꯣꯏ ꯑꯅꯤꯒꯤ ꯃꯔꯛꯇ ꯁꯩꯇꯥꯟ ꯆꯪꯂꯛꯈ꯭ꯔꯦ, ꯑꯗꯨꯒ ꯑꯩꯗꯤ ꯁꯩꯇꯥꯟꯒ ꯐꯝꯃꯤꯟꯅꯕ ꯄꯥꯝꯗꯦ, ꯑꯗꯨꯅ ꯍꯧꯒꯠꯇꯨꯅ ꯆꯠꯂꯤꯕꯅꯤ꯫ ꯑꯗꯨꯒꯤ ꯃꯇꯨꯡꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯖꯔꯠ ꯑꯕꯨ ꯕꯀꯔ ꯔꯖꯤꯌꯜꯂꯥꯍꯨ ꯑꯟꯍꯨꯗ ꯇꯥꯛꯄꯤꯔꯛꯏ, "ꯍꯣ ꯑꯕꯨ ꯕꯀꯔ, ꯄꯣꯠꯂꯝ ꯑꯍꯨꯝ ꯂꯩ ꯑꯃꯁꯨꯡ ꯑꯍꯨꯝꯃꯛ ꯍꯛꯅꯤ꯫ ꯑꯍꯥꯟꯕꯗ, ꯀꯅꯥꯒꯨꯝꯕ ꯑꯃꯕꯨ ꯑꯣꯠꯄꯤ ꯅꯩꯕꯤꯔꯛꯄ ꯃꯇꯝꯗ, ꯃꯍꯥꯛꯅ ꯑꯜꯂꯥꯍ ꯇꯥꯂꯥꯒꯤꯗꯃꯛ ꯈꯜꯂꯒ ꯑꯣꯠꯄꯤ ꯅꯩꯕꯤꯔꯛꯂꯤꯕ ꯃꯤ ꯑꯗꯨꯕꯨ ꯉꯥꯛꯄꯤꯔꯕꯗꯤ, ꯂꯃꯟ ꯈꯨꯝꯗ꯭ꯔꯕꯗꯤ ꯑꯜꯂꯥꯍ ꯇꯥꯂꯥꯅ ꯃꯍꯥꯛꯀꯤ ꯃꯇꯦꯡ ꯄꯥꯡꯕꯤ ꯑꯃꯁꯨꯡ ꯃꯍꯥꯛꯄꯨ ꯏꯖꯠ ꯄꯤꯅꯕꯤ꯫ ꯑꯅꯤꯁꯨꯕꯗ, ꯀꯅꯥꯒꯨꯝꯕ ꯑꯃꯅ ꯃꯔꯤ ꯃꯇꯥꯁꯤꯡꯒ ꯅꯨꯡꯁꯤ ꯆꯥꯟꯅꯅ ꯂꯩꯃꯤꯟꯅꯅꯕꯒꯤꯗꯃꯛ ꯈꯜꯂꯒ ꯄꯤꯊꯣꯛꯂꯕꯗꯤ, ꯃꯇꯦꯡ ꯄꯥꯡꯂꯕꯗꯤ, ꯑꯜꯂꯥꯍ ꯇꯥꯂꯥꯅ ꯃꯍꯥꯛꯀꯤꯗꯃꯛ ꯃꯥꯜ ꯃꯔꯥꯡ ꯀꯥꯏꯅ ꯄꯤꯅꯕꯤ꯫ ꯑꯍꯨꯝꯁꯨꯕꯗ, ꯀꯅꯥꯒꯨꯝꯕꯅ ꯃꯥꯜ ꯗꯧꯂꯠ ꯍꯦꯟꯒꯠꯍꯟꯅꯕꯒꯤꯗꯃꯛ ꯈꯜꯂꯒ ꯅꯤꯕꯒꯤ ꯊꯣꯡ ꯍꯥꯡꯂꯕꯗꯤ, ꯑꯜꯂꯥꯍ ꯇꯥꯂꯥꯅ ꯃꯍꯥꯛꯀꯤ ꯃꯥꯜ ꯗꯧꯂꯠ ꯍꯟꯊꯍꯜꯂꯤ꯫ ꯍꯖꯔꯠ ꯑꯕꯗꯨꯜꯂꯥ ꯕꯤꯟ ꯑꯃꯔ ꯕꯤꯟ ꯑꯥꯁ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯤꯑꯣꯏꯕꯅ ꯃꯁꯥꯒꯤ ꯃꯃꯥ ꯃꯄꯥꯗ ꯑꯀꯥꯝꯕ ꯋꯥꯍꯩꯅ ꯆꯩ ꯊꯥꯡꯕ ꯑꯁꯤ ꯑꯆꯧꯕ ꯒꯨꯅꯥꯁꯤꯡꯒꯤ ꯃꯅꯨꯡꯗꯒꯤ ꯑꯃꯅꯤ꯫ ꯁꯍꯥꯕꯥ ꯔꯖꯤꯌꯜꯂꯥꯍꯨ ꯑꯟꯍꯨꯝꯅ ꯍꯪꯒꯠꯆꯔꯝꯃꯤ, ꯌꯥ ꯔꯁꯨꯂꯨꯜꯂꯥꯍ, ꯃꯁꯥꯒꯤ ꯃꯃꯥ ꯃꯄꯥꯗꯕꯨ ꯑꯀꯥꯝꯕ ꯋꯥꯍꯩꯅ ꯆꯩ ꯊꯥꯡꯒꯗꯕ ꯀꯅꯥꯕꯨ ꯂꯩꯕꯒꯦ? ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯛꯏ, ꯍꯣꯏ, ꯂꯩ꯫ ꯃꯗꯨꯗꯤ ꯀꯅꯥꯒꯨꯝꯕ ꯑꯃꯅ ꯀꯅꯥꯒꯨꯝꯕ ꯑꯃꯒꯤ ꯃꯄꯥꯗ ꯑꯀꯥꯝꯕ ꯋꯥꯍꯩꯅ ꯆꯩ ꯊꯥꯡꯂꯨꯕ ꯃꯔꯝꯗꯒꯤ ꯃꯗꯨꯒꯤ ꯄꯥꯎꯈꯨꯝꯗ ꯑꯇꯣꯞꯄ ꯑꯗꯨꯅꯁꯨ ꯃꯍꯥꯛꯀꯤ ꯃꯄꯥꯗ ꯆꯩꯔꯛꯂꯕ ꯑꯃꯁꯨꯡ ꯀꯅꯥꯒꯨꯝꯕ ꯑꯃꯅ ꯀꯅꯥꯒꯨꯝꯕ ꯑꯃꯒꯤ ꯃꯃꯥꯗ ꯑꯀꯥꯝꯕ ꯋꯥꯍꯩꯅ ꯆꯩ ꯊꯥꯡꯂꯨꯕ ꯃꯔꯝꯗꯒꯤ ꯃꯗꯨꯒꯤ ꯄꯥꯎꯈꯨꯝꯗ ꯑꯇꯣꯞꯄ ꯑꯗꯨꯅꯁꯨ ꯃꯍꯥꯛꯀꯤ ꯃꯃꯥꯗ ꯑꯀꯥꯝꯕ ꯋꯥꯍꯩꯅ ꯆꯩꯔꯛꯂꯕꯗꯤ, ꯃꯍꯥꯛꯅ ꯃꯁꯥꯒꯤ ꯃꯃꯥ ꯃꯄꯥꯗ ꯑꯀꯥꯝꯕ ꯋꯥꯍꯩꯅ ꯆꯩꯍꯟꯖꯕꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯗꯨꯋꯥ ꯑꯁꯤ ꯅꯤꯔꯝꯃꯤ, ꯌꯥ ꯑꯜꯂꯥꯍ, ꯑꯩꯅ ꯅꯍꯥꯛꯉꯣꯟꯗ ꯋꯥꯁꯛ ꯇꯧꯖꯔꯤꯕꯅꯤ, ꯅꯍꯥꯛꯅ ꯑꯩꯒꯤ ꯋꯥꯁꯛ ꯑꯁꯤꯕꯨ ꯀꯥꯏꯍꯟꯕꯤꯒꯅꯨ, ꯃꯗꯨꯗꯤ ꯑꯩꯁꯨ ꯇꯥꯏꯕꯪ ꯃꯤꯅꯤ, ꯃꯔꯝ ꯑꯁꯤꯅ ꯑꯩꯅ ꯀꯅꯥꯒꯨꯝꯕ ꯃꯣꯃꯤꯟ ꯑꯃꯗ ꯑꯋꯥꯕ ꯄꯤꯈꯤꯕ, ꯃꯍꯥꯛꯄꯨ ꯆꯩ ꯊꯥꯡꯈꯤꯕ, ꯃꯍꯥꯛꯀꯤ ꯃꯊꯛꯇ ꯂꯥꯟꯅ ꯁꯥꯞ ꯇꯧꯈꯤꯕ ꯑꯃꯁꯨꯡ ꯃꯍꯥꯛꯄꯨ ꯐꯨꯈꯤꯕ ꯑꯣꯏꯔꯕꯁꯨ, ꯄꯨꯝꯅꯃꯛ ꯑꯗꯨꯕꯨ ꯅꯍꯥꯛꯅ ꯃꯣꯃꯤꯟ ꯑꯗꯨꯒꯤꯗꯃꯛꯇ ꯔꯍꯃꯠ ꯐꯪꯅꯕ, ꯃꯍꯥꯛꯀꯤ ꯒꯨꯅꯥꯁꯤꯡ ꯀꯣꯛꯄꯤꯅꯕ ꯑꯃꯁꯨꯡ ꯀꯌꯥꯃꯠꯀꯤ ꯅꯨꯃꯤꯠꯇ ꯅꯍꯥꯛꯀ ꯅꯛꯁꯤꯟꯅꯕ ꯐꯪꯅꯕꯒꯤ ꯄꯥꯝꯕꯩ ꯑꯣꯏꯍꯟꯕꯤꯌꯨ꯫ ꯍꯖꯔꯠ ꯃꯨꯒꯤꯔꯥ ꯕꯤꯟ ꯁꯨꯑꯕꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯅꯈꯣꯏ ꯁꯤꯈ꯭ꯔꯕ ꯃꯤꯑꯣꯏꯁꯤꯡ ꯑꯗꯨꯕꯨ ꯆꯩ ꯊꯥꯡꯂꯒ ꯑꯍꯤꯡꯕꯁꯤꯡꯗ ꯑꯋꯥꯕ ꯄꯤꯒꯅꯨ꯫ ꯅꯨꯡꯁꯤꯔꯕ ꯏꯆꯤꯜ ꯏꯅꯥꯎꯁꯤꯡ, ꯁꯤꯈ꯭ꯔꯕ ꯃꯤ ꯑꯗꯨꯗ ꯆꯩ ꯊꯥꯡꯕ ꯑꯁꯤꯅ ꯃꯍꯥꯛꯀꯤ ꯃꯔꯤ ꯃꯇꯥ ꯑꯃꯁꯨꯡ ꯃꯔꯨꯞ ꯃꯄꯥꯡꯁꯤꯡꯗ ꯑꯋꯥꯕ ꯑꯣꯏꯍꯜꯂꯤ, ꯑꯗꯨꯒ ꯁꯤꯈ꯭ꯔꯕ ꯃꯤ ꯑꯗꯨꯒꯤꯗꯤ ꯑꯃꯥꯡꯕ ꯑꯃꯠꯇ ꯂꯩꯔꯣꯏ꯫ ꯍꯖꯔꯠ ꯑꯕꯗꯨꯜꯂꯥ ꯏꯕꯅꯦ ꯎꯃꯔ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯅꯈꯣꯏꯒꯤ ꯅꯔꯛꯇꯒꯤ ꯁꯤꯈ꯭ꯔꯕ ꯃꯨꯁꯜꯃꯥꯟꯁꯤꯡ ꯑꯗꯨꯒꯤ ꯑꯐꯕ ꯒꯨꯟꯁꯤꯡ ꯑꯗꯨꯈꯛ ꯍꯥꯏꯅꯧ, ꯑꯗꯨꯒ ꯃꯈꯣꯏꯒꯤ ꯐꯠꯇꯕꯁꯤꯡ ꯑꯗꯨ ꯂꯤꯅꯒꯅꯨ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯒꯤ ꯃꯊꯛꯇ ꯃꯨꯁꯜꯃꯥꯟ ꯚꯥꯏ ꯑꯃꯒꯤ ꯍꯛ ꯂꯩꯔꯕꯗꯤ, ꯈꯨꯗꯝ ꯑꯣꯏꯅ ꯃꯨꯁꯜꯃꯥꯟ ꯚꯥꯏ ꯑꯃꯒꯤ ꯏꯖꯠ ꯃꯥꯡꯍꯟꯈꯤꯕ ꯅꯠꯇ꯭ꯔꯒ ꯃꯥꯜ ꯁꯥꯜ ꯃꯠꯂꯨꯕꯒꯤ ꯑꯣꯏꯔꯕꯁꯨ, ꯅꯠꯇ꯭ꯔꯒ ꯍꯤꯡꯁꯥ ꯇꯧꯔꯨꯕꯒꯤ ꯑꯣꯏꯔꯕꯁꯨ, ꯃꯗꯨ ꯉꯁꯤꯃꯛ ꯀꯣꯛꯊꯣꯛ ꯆꯥꯝꯊꯣꯛꯅꯍꯧꯔꯣ꯫ ꯗꯤꯅꯥꯔ ꯑꯃꯁꯨꯡ ꯗꯤꯔꯍꯝ, ꯂꯨꯄꯥ ꯄꯩꯁꯥ ꯑꯃꯠꯇ ꯐꯪꯂꯔꯣꯏꯗꯕ ꯅꯨꯃꯤꯠ ꯑꯗꯨꯒꯤ ꯃꯥꯡꯖꯧꯅꯅ ꯁꯤꯡꯗꯣꯛꯅꯍꯧꯔꯣ꯫ ꯃꯔꯝꯗꯤ ꯅꯨꯃꯤꯠ ꯑꯗꯨꯗꯗꯤ ꯍꯤꯁꯥꯕ ꯄꯨꯝꯅꯃꯛ ꯅꯦꯀꯤ ꯑꯃꯗꯤ ꯒꯨꯅꯥꯁꯤꯡ ꯈꯛꯅ ꯃꯍꯨꯠ ꯁꯤꯟꯈ꯭ꯔꯒꯅꯤ꯫ ꯀꯔꯤꯒꯨꯝꯕ ꯍꯤꯡꯁꯥ ꯇꯧꯔꯝꯂꯤꯕ ꯃꯤ ꯑꯗꯨꯒꯤ ꯑꯐꯕ ꯑꯃꯜꯁꯤꯡꯒꯤ ꯅꯦꯀꯤ ꯂꯩꯔꯝꯂꯕꯗꯤ, ꯃꯍꯥꯛꯅ ꯍꯤꯡꯁꯥ ꯇꯧꯔꯨꯕ ꯑꯗꯨꯒꯤ ꯆꯥꯡꯒ ꯃꯥꯟꯅꯅ ꯍꯤꯡꯁꯥ ꯇꯧꯕꯤꯈꯤꯕ ꯃꯤ ꯑꯗꯨꯗ ꯅꯦꯀꯤ ꯑꯣꯏꯅ ꯄꯤꯈ꯭ꯔꯒꯅꯤ꯫ ꯑꯗꯨꯒ ꯀꯔꯤꯒꯨꯝꯕ ꯃꯍꯥꯛꯀꯤ ꯍꯤꯡꯁꯥ ꯇꯧꯔꯝꯂꯤꯕ ꯃꯤ ꯑꯗꯨꯒꯤ ꯅꯦꯀꯤꯁꯤꯡ ꯂꯩꯔꯝꯗ꯭ꯔꯕꯗꯤ, ꯃꯍꯥꯛꯅ ꯍꯤꯡꯁꯥ ꯇꯧꯕꯤꯈ꯭ꯔꯤꯕ ꯃꯤ ꯑꯗꯨꯒꯤ ꯒꯨꯅꯥꯁꯤꯡ ꯑꯗꯨ ꯃꯍꯥꯛꯀꯤ ꯃꯊꯛꯇ ꯊꯥꯡꯒꯠꯄꯤꯈ꯭ꯔꯒꯅꯤ꯫ ꯍꯖꯔꯠ ꯕꯔꯥ ꯏꯕꯅꯦ ꯑꯖꯤꯕ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯈ꯭ꯋꯥꯏꯗꯒꯤ ꯍꯦꯟꯅ ꯐꯠꯇꯕ ꯁꯦꯟꯗꯣꯏꯗꯤ ꯃꯨꯁꯜꯃꯥꯟ ꯚꯥꯏꯒꯤ ꯏꯖꯠ ꯃꯥꯡꯍꯟꯕꯤꯕ ꯑꯁꯤꯅꯤ꯫ ꯏꯖꯠ ꯃꯥꯡꯍꯟꯕ ꯍꯥꯏꯕꯗꯤ ꯈꯨꯗꯝ ꯑꯣꯏꯅ ꯒꯤꯕꯠ ꯇꯧꯕ, ꯍꯟꯊꯅ ꯈꯟꯕ ꯑꯃꯁꯨꯡ ꯆꯣꯞꯍꯟꯅꯕ ꯍꯣꯠꯅꯕ ꯑꯁꯤꯅꯆꯤꯡꯕ ꯑꯁꯤꯅꯤ꯫ ꯅꯨꯡꯁꯤꯔꯕ ꯏꯆꯤꯜ ꯏꯅꯥꯎꯁꯤꯡ, ꯃꯨꯁꯜꯃꯥꯟꯒꯤ ꯏꯖꯠ ꯃꯥꯡꯍꯟꯕꯤꯕ ꯑꯁꯤꯕꯨ ꯈ꯭ꯋꯥꯏꯗꯒꯤ ꯍꯦꯟꯅ ꯐꯠꯇꯕ ꯁꯦꯟꯗꯣꯏꯅꯤ ꯍꯥꯏꯔꯤꯕ ꯑꯁꯤꯒꯤ ꯃꯔꯝꯗꯤ, ꯖꯥꯏꯖ ꯑꯣꯏꯗꯕ ꯃꯑꯣꯡꯗ ꯀꯅꯥꯒꯨꯝꯕ ꯃꯨꯁꯜꯃꯥꯟ ꯑꯃꯗꯒꯤ ꯁꯦꯟꯗꯣꯏꯒꯤ ꯃꯥꯜ ꯂꯧꯔꯒ ꯃꯨꯁꯜꯃꯥꯟ ꯑꯗꯨꯒꯤ ꯑꯃꯥꯡꯕ ꯑꯣꯏꯍꯜꯂꯤꯕ ꯑꯁꯤꯒꯨꯝꯅ, ꯃꯨꯁꯜꯃꯥꯟ ꯑꯃꯕꯨ ꯆꯣꯞꯍꯟꯕ ꯑꯁꯤꯅ ꯃꯍꯥꯛꯀꯤ ꯏꯖꯠ ꯑꯗꯨꯕꯨ ꯍꯟꯊꯍꯜꯂꯤ, ꯑꯗꯨꯒ ꯃꯨꯁꯜꯃꯥꯟꯒꯤ ꯏꯖꯠ ꯑꯁꯤꯗꯤ ꯃꯍꯥꯛꯀꯤ ꯃꯥꯜꯗꯒꯤꯁꯨ ꯍꯦꯟꯅ ꯃꯒꯨꯟ ꯂꯩꯕ ꯄꯣꯠꯅꯤ꯫ ꯃꯔꯝ ꯑꯁꯤꯅ ꯏꯖꯠ ꯃꯥꯡꯍꯟꯕꯤꯕ ꯑꯁꯤꯕꯨ ꯈ꯭ꯋꯥꯏꯗꯒꯤ ꯍꯦꯟꯅ ꯐꯠꯇꯕ ꯁꯦꯟꯗꯣꯏꯅꯤ ꯍꯥꯏꯅ ꯍꯥꯏꯕꯤꯔꯝꯂꯤꯕꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯒꯨꯅꯥ ꯀꯕꯤꯔꯥꯁꯤꯡꯒꯤ ꯃꯅꯨꯡꯗꯒꯤ ꯈ꯭ꯋꯥꯏꯗꯒꯤ ꯍꯦꯟꯅ ꯆꯥꯎꯕ ꯒꯨꯅꯥꯗꯤ ꯃꯔꯥꯜ ꯂꯩꯖꯗꯕ ꯃꯨꯁꯜꯃꯥꯟꯕꯨ ꯏꯖꯠ ꯃꯥꯡꯍꯟꯕꯤꯕ ꯑꯁꯤꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯃꯨꯁꯜꯃꯥꯟꯁꯤꯡꯗ ꯃꯃꯜ ꯇꯥꯡꯅ ꯌꯣꯟꯅꯕꯒꯤꯗꯃꯛ ꯃꯍꯩ ꯃꯔꯣꯡ ꯄꯣꯠ ꯆꯩ ꯄꯩꯁꯤꯟꯗꯨꯅ ꯊꯝꯂꯕꯗꯤ ꯃꯍꯥꯛ ꯒꯨꯅꯥꯒꯥꯔꯅꯤ꯫ ꯍꯖꯔꯠ ꯎꯃꯔ ꯕꯤꯟ ꯈꯠꯇꯥꯕ ꯔꯖꯤꯌꯜꯂꯥꯍꯨ ꯑꯟꯍꯨꯅ ꯍꯥꯏ, ꯑꯩꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯏ, ꯀꯅꯥꯒꯨꯝꯕ ꯑꯃꯅ ꯃꯨꯁꯜꯃꯥꯟꯁꯤꯡꯒꯤꯗꯃꯛ ꯗꯔꯀꯥꯔ ꯑꯣꯏꯔꯤꯕ ꯆꯤꯟꯖꯥꯛꯁꯤꯡ ꯑꯗꯨꯕꯨ ꯌꯣꯟꯗꯗꯨꯅ ꯄꯩꯁꯤꯜꯂꯒ ꯊꯝꯂꯕꯗꯤ, ꯑꯜꯂꯥꯍ ꯇꯥꯂꯥꯅ ꯃꯍꯥꯛꯄꯨ ꯂꯥꯏꯔꯍꯜꯂꯤ ꯑꯃꯁꯨꯡ ꯂꯦꯄ꯭ꯔꯣꯁꯤꯒꯤ ꯂꯥꯏꯅꯥ ꯊꯨꯡꯍꯜꯂꯤ꯫ ꯅꯨꯡꯁꯤꯔꯕ ꯏꯆꯤꯜ ꯏꯅꯥꯎꯁꯤꯡ, ꯄꯩꯁꯤꯜꯂꯒ ꯊꯝꯂꯤꯕ ꯃꯤ ꯍꯥꯏꯕꯒꯤ ꯑꯔꯊꯗꯤ ꯃꯤꯌꯥꯝꯒꯤ ꯗꯔꯀꯥꯔ ꯑꯣꯏꯔꯤꯕ ꯆꯥꯅ ꯊꯛꯅꯕ ꯃꯍꯩ ꯃꯔꯣꯡ ꯑꯗꯨꯕꯨ ꯃꯤꯌꯥꯝꯗ ꯐꯪꯍꯟꯗꯗꯨꯅ ꯃꯃꯜ ꯇꯥꯡꯈꯠꯂꯛꯄ ꯉꯥꯏꯔꯤꯕ ꯃꯤ ꯑꯗꯨꯅꯤ꯫ ꯍꯖꯔꯠ ꯎꯛꯕꯥ ꯕꯤꯟ ꯑꯥꯃꯤꯔ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯣꯃꯤꯟꯁꯤꯡꯗꯤ ꯑꯃꯒ ꯑꯃꯒ ꯃꯆꯤꯟ ꯃꯅꯥꯎꯅꯤ꯫ ꯃꯔꯝ ꯑꯁꯤꯅ ꯀꯅꯥꯒꯨꯝꯕ ꯃꯣꯃꯤꯟ ꯚꯥꯏ ꯑꯃꯅ ꯃꯃꯜ ꯉꯥꯡꯅꯔꯤꯕ ꯄꯣꯠ ꯑꯗꯨꯗ ꯑꯇꯣꯞꯄ ꯃꯣꯃꯤꯟ ꯑꯃꯅ ꯃꯃꯜ ꯉꯥꯡꯅꯕ ꯖꯥꯏꯖ ꯅꯠꯇꯦ꯫ ꯑꯗꯨꯒ ꯀꯅꯥꯒꯨꯝꯕ ꯃꯣꯃꯤꯟ ꯚꯥꯏ ꯑꯃꯅ ꯅꯤꯀꯥꯒꯤꯗꯃꯛ ꯊꯤꯖꯕ ꯆꯪꯂꯤꯕ ꯅꯨꯄꯤ ꯑꯗꯨꯗ ꯑꯇꯣꯞꯄ ꯃꯣꯃꯤꯟ ꯑꯃꯅ ꯃꯁꯥꯒꯤ ꯅꯤꯀꯥꯒꯤꯗꯃꯛ ꯍꯥꯏꯖ ꯊꯤꯖꯕ ꯖꯥꯏꯖ ꯅꯠꯇꯦ꯫ ꯇꯧꯏꯒꯨꯝꯕꯁꯨꯡ ꯑꯍꯥꯟꯕꯒꯤ ꯅꯨꯄꯥ ꯑꯗꯨꯒ ꯌꯥꯅꯗꯕꯗꯒꯤ ꯍꯥꯏꯗꯣꯛꯅꯈ꯭ꯔꯕ ꯃꯇꯨꯡꯗ ꯑꯣꯏꯔꯕꯗꯤ ꯀꯔꯤꯁꯨ ꯑꯀꯥꯏꯕ ꯂꯩꯇꯦ꯫ ꯅꯨꯡꯁꯤꯔꯕ ꯏꯆꯤꯜ ꯏꯅꯥꯎꯁꯤꯡ, ꯃꯃꯜ ꯉꯥꯡꯅꯈ꯭ꯔꯕ ꯄꯣꯠ ꯑꯗꯨꯗ ꯃꯃꯜ ꯉꯥꯡꯅꯕ ꯍꯥꯏꯕꯒꯤ ꯑꯔꯊ ꯌꯥꯝꯃꯤ꯫ ꯑꯗꯨꯒꯤ ꯃꯅꯨꯡꯗꯒꯤ ꯑꯃꯗꯤ ꯑꯁꯤꯅꯤ, ꯀꯅꯥꯒꯨꯝꯕ ꯃꯤ ꯑꯅꯤꯒꯤ ꯃꯔꯛꯇ ꯀꯔꯤꯒꯨꯝꯕ ꯄꯣꯠ ꯑꯃꯒꯤ ꯃꯃꯜ ꯉꯥꯡꯅꯗꯨꯅ ꯂꯩꯔꯤꯉꯩ ꯅꯠꯇ꯭ꯔꯒ ꯌꯥꯅꯈ꯭ꯔꯕ ꯃꯇꯨꯡꯗ ꯑꯇꯣꯞꯄ ꯃꯤ ꯑꯃꯅ ꯄꯣꯠ ꯑꯗꯨ ꯂꯧꯅꯕ ꯍꯣꯠꯅꯕ, ꯂꯩꯕ ꯌꯣꯟꯕꯒꯤ ꯃꯁꯂꯥꯁꯤꯡ ꯎꯂꯃꯥꯌꯦ ꯀꯤꯔꯥꯝꯗꯒꯤ ꯈꯪꯅꯕ ꯍꯣꯠꯅꯒꯗꯕꯅꯤ꯫ ꯃꯣꯃꯤꯟ ꯚꯥꯏ ꯑꯃꯅ ꯅꯤꯀꯥꯒꯤꯗꯃꯛ ꯊꯤꯖꯕ ꯆꯪꯂꯤꯕ ꯅꯨꯄꯤ ꯑꯗꯨꯗ ꯑꯇꯣꯞꯄ ꯑꯃꯅ ꯍꯥꯏꯖ ꯊꯤꯖꯕ ꯖꯥꯏꯖ ꯅꯠꯇꯦ ꯍꯥꯏꯕꯒꯤ ꯑꯥꯔꯊꯗꯤ, ꯅꯨꯄꯤꯒꯤ ꯃꯤꯁꯤꯡꯅ ꯄꯤꯅꯤꯡꯕꯒꯤ ꯑꯄꯥꯝꯕ ꯂꯩꯔꯦ ꯈꯪꯂꯕ ꯃꯇꯨꯡꯗꯗꯤ, ꯑꯇꯣꯞꯄ ꯃꯣꯃꯤꯟ ꯑꯃꯅ ꯃꯁꯥꯒꯤꯗꯃꯛ ꯍꯥꯏꯖ ꯊꯤꯖꯕ ꯖꯥꯏꯖ ꯅꯠꯇꯦ ꯍꯥꯏꯕꯅꯤ꯫ ꯍꯖꯔꯠ ꯑꯕꯗꯨꯜꯂꯥ ꯏꯕꯅꯦ ꯎꯃꯔ ꯔꯖꯤꯌꯜꯂꯥꯍꯨ ꯑꯟꯍꯨꯃꯥꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯑꯩꯈꯣꯏꯗ ꯈꯨꯠꯂꯥꯏ, ꯍꯥꯏꯕꯗꯤ ꯍꯥꯠꯄ ꯅꯠꯇ꯭ꯔꯒ ꯐꯨꯕ ꯌꯥꯕ ꯈꯨꯠꯂꯥꯏ ꯊꯥꯡꯒꯠꯂꯕꯗꯤ, ꯃꯍꯥꯛ ꯑꯩꯒꯤ ꯇꯨꯡꯏꯟꯕꯁꯤꯡꯒꯤ ꯃꯅꯨꯡꯗꯒꯤ ꯅꯠꯇꯦ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯅꯈꯣꯏꯒꯤ ꯃꯅꯨꯡꯗꯒꯤ ꯀꯅꯥꯒꯨꯝꯕ ꯑꯃꯅ ꯃꯨꯁꯜꯃꯥꯟ ꯚꯥꯏ ꯑꯃꯒꯤ ꯃꯥꯏꯀꯩꯗ ꯈꯨꯠꯂꯥꯏ ꯊꯥꯡꯒꯠꯂꯒ ꯏꯁꯥꯔꯥ ꯇꯧꯔꯣꯏꯗꯕꯅꯤ, ꯎꯠꯂꯣꯏꯗꯕꯅꯤ, ꯃꯔꯝꯗꯤ ꯈꯨꯠꯂꯥꯏ ꯑꯗꯨꯅ ꯏꯁꯥꯔꯥ ꯇꯧꯅ ꯇꯧꯅ ꯃꯍꯥꯛꯀꯤ ꯃꯈꯨꯠ ꯑꯗꯨꯗ ꯁꯩꯇꯥꯟꯅ ꯏꯟꯁꯤꯜꯂꯒ ꯃꯍꯥꯛꯀꯤ ꯚꯥꯏ ꯑꯗꯨꯒꯤ ꯍꯛꯆꯥꯡꯗ ꯄꯥꯜꯍꯜꯂꯒ ꯑꯁꯣꯛ ꯑꯄꯟ ꯑꯣꯏꯈ꯭ꯔꯕꯗꯤ, ꯃꯗꯨꯒꯤ ꯗꯟꯗꯤ ꯑꯣꯏꯅ ꯃꯍꯥꯛ ꯖꯍꯟꯅꯝꯗ ꯇꯥꯈꯤꯕ ꯌꯥꯏ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯃꯨꯁꯜꯃꯥꯟ ꯚꯥꯏ ꯑꯃꯒꯤ ꯃꯥꯏꯀꯩꯗ ꯊꯥꯡ ꯌꯣꯠ ꯑꯃꯗꯤ ꯑꯁꯤꯒꯨꯝꯕ ꯃꯈꯜꯒꯤ ꯈꯨꯠꯂꯥꯏꯁꯤꯡ ꯊꯥꯡꯒꯠꯇꯨꯅ ꯎꯠꯂꯕꯗꯤ, ꯃꯍꯥꯛꯅ ꯈꯨꯠꯂꯥꯏ ꯑꯗꯨ ꯍꯦꯛ ꯊꯥꯗꯗ꯭ꯔꯤ ꯐꯥꯎꯕ ꯐꯔꯤꯁꯇꯥꯁꯤꯡꯅ ꯃꯍꯥꯛꯀꯤ ꯃꯊꯛꯇ ꯂꯥꯅꯠ ꯁꯥꯞ ꯇꯧꯗꯨꯅ ꯂꯩ꯫ ꯀꯔꯤꯒꯨꯝꯕ ꯑꯁꯦꯡꯕ ꯄꯣꯛꯃꯤꯟꯅꯕ ꯃꯆꯤꯟ ꯃꯅꯥꯎꯗ ꯎꯠꯄ ꯑꯣꯏꯔꯕꯁꯨ, ꯅꯨꯡꯁꯤꯔꯕ ꯏꯆꯤꯜ ꯏꯅꯥꯎꯁꯤꯡ, ꯀꯅꯥꯒꯨꯝꯕ ꯑꯃꯅ ꯍꯦꯛ ꯄꯣꯛꯃꯤꯟꯅꯕ ꯃꯆꯤꯟ ꯃꯅꯥꯎꯗ ꯊꯥꯡ ꯌꯣꯠ ꯊꯥꯡꯒꯠꯇꯨꯅ ꯎꯠꯄ ꯍꯥꯏꯕ ꯑꯁꯤꯗꯤ ꯐꯥꯒꯤ ꯇꯧꯕ ꯅꯠꯇꯅ ꯃꯍꯥꯛꯄꯨ ꯍꯥꯠꯂꯒꯦ ꯅꯠꯇ꯭ꯔꯒ ꯑꯁꯣꯛ ꯑꯄꯟ ꯑꯣꯏꯍꯜꯂꯒꯦ ꯍꯥꯏꯅ ꯎꯠꯄꯗꯤ ꯑꯣꯏꯔꯣꯏ꯫ ꯑꯁꯤ ꯐꯥꯎꯕꯗ ꯐꯔꯤꯁꯇꯥꯁꯤꯡꯅ ꯃꯍꯥꯛꯀꯤ ꯃꯊꯛꯇ ꯂꯥꯟꯅꯠ ꯇꯧꯔꯕꯗꯤ, ꯃꯍꯥꯛꯀ ꯄꯣꯛꯃꯤꯟꯅꯗꯕ ꯃꯨꯁꯜꯃꯥꯟꯁꯤꯡꯗ ꯊꯥꯡ ꯌꯣꯠ ꯎꯠꯄ ꯑꯁꯤꯅ ꯑꯃꯨꯛ ꯍꯦꯟꯅ ꯐꯠꯇꯦ ꯍꯥꯏꯕ ꯑꯁꯤ ꯍꯗꯤꯁ ꯑꯁꯤꯗꯒꯤ ꯈꯪꯂꯦ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯅꯣꯡꯃ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯒꯦꯍꯨ ꯑꯃꯁꯨꯡ ꯃꯔꯨ ꯃꯔꯥꯡꯒꯤ ꯀꯩꯊꯦꯜ ꯑꯃꯗ ꯃꯔꯨ ꯃꯔꯥꯡꯒꯤ ꯃꯄꯩ ꯑꯃꯒꯤ ꯃꯅꯥꯛꯇ ꯁꯝꯗꯨꯅ ꯆꯠꯂꯝꯃꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯔꯨ ꯃꯔꯥꯡꯒꯤ ꯃꯄꯩ ꯑꯗꯨꯗ ꯈꯨꯠ ꯊꯤꯟꯖꯤꯜꯂꯨꯕꯗ, ꯃꯅꯨꯡ ꯊꯪꯕ ꯁꯔꯨꯛ ꯑꯗꯨ ꯆꯣꯠꯂꯤ ꯆꯣꯠꯂꯤ ꯇꯧꯔꯝꯃꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯌꯣꯜꯂꯤꯕ ꯃꯤ ꯑꯗꯨꯗ ꯍꯪꯉꯤ, "ꯃꯁꯤꯗ ꯆꯣꯠꯂꯤ ꯆꯣꯠꯂꯤ ꯇꯧꯔꯤꯕ ꯑꯁꯤ ꯀꯔꯤꯒꯤꯅꯣ?" ꯅꯨꯄꯥ ꯑꯗꯨꯅ ꯍꯪꯒꯠꯆꯔꯝꯃꯤ, "ꯌꯥ ꯔꯁꯨꯂꯨꯜꯂꯥꯍ, ꯅꯣꯡ ꯇꯥꯁꯤꯟꯈꯤꯕꯗꯒꯤ ꯆꯣꯠꯈꯤꯕꯅꯤ꯫" ꯃꯇꯝ ꯑꯗꯨꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯃꯁꯤꯕꯨ ꯂꯩꯕ ꯂꯥꯛꯂꯤꯕ ꯃꯤꯁꯤꯡ ꯑꯗꯨꯅ ꯈꯪꯅꯅꯕ ꯆꯣꯠꯈ꯭ꯔꯕꯁꯤꯡ ꯑꯁꯤ ꯃꯊꯛꯇ ꯊꯝꯕ ꯌꯥꯗꯕ꯭ꯔꯥ?" ꯃꯈꯥ ꯇꯥꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯅꯝꯊꯥꯛ ꯇꯧꯔꯤꯕ ꯃꯤ ꯑꯗꯨ ꯑꯩꯒꯤ ꯇꯨꯡꯏꯟꯕꯁꯤꯡꯒꯤ ꯃꯅꯨꯡꯗꯒꯤ ꯅꯠꯇꯦ꯫" ꯍꯖꯔꯠ ꯃꯨꯑꯥꯖ ꯕꯤꯟ ꯑꯅꯁ ꯖꯨꯍꯅꯤ ꯔꯖꯤꯌꯜꯂꯥꯍꯨ ꯑꯟꯍꯨꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯀꯅꯥꯒꯨꯝꯕꯅ ꯃꯨꯁꯜꯃꯥꯟ ꯑꯃꯕꯨ ꯃꯨꯅꯥꯐꯤꯛꯀꯤ ꯐꯠꯇꯕ ꯁꯔꯧꯗꯒꯤ ꯀꯟꯕꯤꯔꯕꯗꯤ, ꯀꯌꯥꯃꯠꯀꯤ ꯅꯨꯃꯤꯠꯇ ꯃꯍꯥꯛꯀꯤ ꯍꯛꯆꯥꯡ ꯑꯗꯨꯕꯨ ꯗꯣꯖꯈꯀꯤ ꯃꯩꯗꯒꯤ ꯀꯟꯕꯤꯅꯕꯒꯤꯗꯃꯛ ꯑꯜꯂꯥꯍ ꯇꯥꯂꯥꯅ ꯐꯔꯤꯁꯇꯥ ꯑꯃ ꯂꯦꯡꯗꯅ ꯂꯩꯍꯟꯕꯤꯒꯅꯤ꯫ ꯑꯗꯨꯒ ꯀꯅꯥꯒꯨꯝꯕ ꯃꯨꯁꯜꯃꯥꯟ ꯑꯃꯕꯨ ꯆꯣꯞꯍꯟꯅꯕꯒꯤꯗꯃꯛ, ꯃꯤꯡꯆꯠ ꯊꯤꯍꯟꯅꯕꯒꯤꯗꯃꯛ ꯈꯜꯂꯒ ꯕꯗꯅꯥꯝ ꯇꯧꯕꯤꯔꯕꯗꯤ, ꯃꯍꯥꯛꯅ ꯃꯨꯁꯜꯃꯥꯟ ꯑꯗꯨꯕꯨ ꯕꯗꯅꯥꯝ ꯇꯧꯕꯤꯔꯨꯕꯒꯤ ꯒꯨꯅꯥ ꯑꯗꯨ ꯍꯦꯛ ꯀꯣꯛꯇ꯭ꯔꯤꯕ ꯐꯥꯎꯕ ꯑꯜꯂꯥꯍ ꯇꯥꯂꯥꯅ ꯃꯍꯥꯛꯄꯨ ꯖꯍꯟꯅꯝꯒꯤ ꯊꯣꯡ ꯃꯊꯛꯇ ꯄꯨꯜꯂꯒ ꯊꯝꯒꯅꯤ꯫" ꯍꯖꯔꯠ ꯑꯁꯃꯥ ꯕꯤꯟꯇꯤ ꯌꯖꯤꯗ ꯔꯖꯤꯌꯜꯂꯥꯍꯨ ꯑꯟꯍꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯀꯅꯥꯒꯨꯝꯕ ꯑꯃꯅ ꯃꯍꯥꯛꯀꯤ ꯃꯨꯁꯜꯃꯥꯟ ꯚꯥꯏ ꯑꯃꯕꯨ ꯃꯁꯥ ꯂꯩꯇꯕ ꯃꯇꯝꯗ ꯃꯍꯥꯛꯀꯤ ꯏꯖꯠ ꯀꯟꯕꯤꯔꯕꯗꯤ, ꯑꯜꯂꯥꯍ ꯇꯥꯂꯥꯅ ꯃꯍꯥꯛꯄꯨ ꯗꯣꯖꯈꯀꯤ ꯃꯩꯗꯒꯤ ꯀꯟꯕꯤꯅꯕ ꯗꯥꯏꯇ ꯂꯧꯕꯤꯔꯤ꯫" ꯃꯨꯁꯜꯃꯥꯟ ꯚꯥꯏ ꯑꯃꯒꯤ ꯏꯖꯠ ꯀꯟꯕꯤꯕ ꯍꯥꯏꯕꯒꯤ ꯑꯔꯊꯗꯤ, ꯈꯨꯗꯝ ꯑꯣꯏꯅ, ꯃꯨꯁꯜꯃꯥꯟ ꯚꯥꯏ ꯑꯗꯨꯒꯤ ꯒꯤꯕꯠ ꯇꯧꯅꯔꯤꯕ ꯃꯤꯑꯣꯏꯁꯤꯡ ꯑꯗꯨꯕꯨ ꯒꯤꯕꯠ ꯇꯧꯗꯅꯕ ꯊꯤꯡꯕꯅꯤ꯫ ꯍꯖꯔꯠ ꯑꯕꯨ ꯗꯔꯗꯥ ꯔꯖꯤꯌꯜꯂꯥꯍꯨ ꯑꯟꯍꯨꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯀꯅꯥꯒꯨꯝꯕ ꯑꯃꯅ ꯃꯍꯥꯛꯀꯤ ꯃꯨꯁꯜꯃꯥꯟ ꯚꯥꯏ ꯑꯃꯒꯤ ꯏꯖꯠ ꯀꯟꯕꯤꯅꯕꯒꯤꯗꯃꯛ ꯃꯍꯥꯛꯉꯣꯟꯗ ꯄꯤꯔꯤꯕ ꯃꯔꯥꯜ ꯑꯗꯨ ꯂꯥꯜꯂꯤ ꯍꯥꯏꯅ ꯉꯥꯛꯊꯣꯛꯂꯕꯗꯤ, ꯀꯌꯥꯃꯠꯀꯤ ꯅꯨꯃꯤꯠꯇ ꯑꯜꯂꯥꯍ ꯇꯥꯂꯥꯅ ꯃꯍꯥꯛꯄꯨ ꯗꯣꯖꯈꯀꯤ ꯃꯩꯗꯒꯤ ꯀꯟꯕꯤꯅꯕ ꯗꯥꯏꯇ ꯂꯧꯕꯤꯔꯤ꯫" ꯍꯖꯔꯠ ꯑꯕꯗꯨꯜꯂꯥ ꯏꯕꯅꯦ ꯎꯃꯔ ꯔꯖꯤꯌꯜꯂꯥꯍꯨ ꯑꯟꯍꯨꯃꯥꯅ ꯍꯥꯏ, ꯑꯩꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯏ, ꯀꯅꯥꯒꯨꯝꯕ ꯑꯃꯅ ꯑꯜꯂꯥꯍ ꯇꯥꯂꯥꯒꯤ ꯃꯥꯏꯀꯩꯗꯒꯤ ꯑꯀꯛꯅꯕ ꯑꯣꯏꯅ ꯊꯝꯂꯤꯕ ꯗꯟꯗꯤ ꯑꯗꯨꯕꯨ ꯄꯤꯍꯟꯗꯅꯕ, ꯗꯟꯗꯤ ꯑꯗꯨꯕꯨ ꯐꯪꯍꯟꯗꯅꯕ ꯍꯥꯏꯖꯔꯕꯗꯤ, ꯈꯨꯗꯝ ꯑꯣꯏꯅ ꯍꯨꯔꯥꯟꯕ ꯃꯤ ꯑꯃꯕꯨ ꯃꯈꯨꯠ ꯀꯛꯍꯟꯗꯅꯕ ꯍꯥꯏꯖꯔꯕꯗꯤ, ꯃꯍꯥꯛꯅ ꯑꯜꯂꯥꯍ ꯇꯥꯂꯥꯒꯤ ꯃꯥꯌꯣꯛꯇ ꯁꯤꯡꯅꯔꯕꯅꯤ꯫ ꯑꯗꯨꯒ ꯀꯅꯥꯒꯨꯝꯕ ꯑꯔꯥꯟꯕꯅꯤ ꯍꯥꯏꯕ ꯈꯪꯅ ꯈꯪꯅ ꯈꯠꯅ ꯆꯩꯅꯔꯕꯗꯤ, ꯃꯍꯥꯛꯅ ꯈꯠꯅ ꯆꯩꯅꯔꯤꯕ ꯑꯗꯨ ꯍꯦꯛ ꯊꯥꯗꯣꯛꯇ꯭ꯔꯤꯕ ꯐꯥꯎꯕ ꯃꯍꯥꯛꯀꯤ ꯃꯊꯛꯇ ꯑꯜꯂꯥꯍ ꯇꯥꯂꯥꯅ ꯁꯥꯎꯏ꯫ ꯑꯗꯨꯒ ꯀꯅꯥꯒꯨꯝꯕ ꯑꯃꯅ ꯃꯣꯃꯤꯟ ꯑꯃꯕꯨ ꯕꯗꯅꯥꯝ ꯇꯧꯕꯤꯔꯕꯗꯤ, ꯃꯍꯥꯛꯅ ꯕꯗꯅꯥꯝ ꯇꯧꯔꯨꯕꯒꯤ ꯒꯨꯅꯥ ꯑꯗꯨ ꯁꯦꯡꯗꯣꯛꯇ꯭ꯔꯤꯕ ꯐꯥꯎꯕ, ꯀꯣꯛꯄꯤꯗ꯭ꯔꯤꯕ ꯐꯥꯎꯕ, ꯃꯍꯥꯛꯄꯨ ꯗꯣꯖꯈꯤꯁꯤꯡꯒꯤ ꯏꯄꯨꯝ ꯅꯥꯏꯄꯨꯝ ꯃꯔꯛꯇ ꯑꯜꯂꯥꯍ ꯇꯥꯂꯥꯅ ꯗꯟꯗꯤ ꯄꯤꯔꯒ ꯊꯝꯒꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯅꯈꯣꯏ ꯃꯁꯦꯜ ꯑꯃꯒ ꯑꯃꯒ ꯀꯂꯛ ꯃꯤꯍꯧꯅꯒꯅꯨ꯫ ꯂꯩꯕ ꯌꯣꯟꯕ ꯃꯇꯝꯗ ꯄꯣꯠ ꯑꯗꯨ ꯂꯩꯔꯣꯏꯗꯕ ꯅꯠꯇ꯭ꯔꯒ ꯌꯣꯜꯂꯣꯏꯗꯕ ꯑꯣꯏꯔꯕꯗꯤ ꯅꯝꯊꯥꯛ ꯇꯧꯅꯕꯒꯤꯗꯃꯛ ꯈꯜꯂꯒ ꯃꯃꯜ ꯍꯦꯟꯒꯠꯅ ꯍꯨꯟꯒꯅꯨ꯫ ꯅꯈꯣꯏ ꯃꯁꯦꯜ ꯑꯃꯒ ꯑꯃꯒ ꯌꯦꯡꯊꯤꯅꯒꯅꯨ꯫ ꯅꯈꯣꯏ ꯃꯁꯦꯜ ꯑꯃꯅ ꯑꯃꯗꯒꯤ ꯃꯥꯏ ꯂꯩꯊꯣꯛꯂꯒ ꯂꯩꯅꯒꯅꯨ꯫ ꯅꯈꯣꯏꯒꯤ ꯃꯅꯨꯡꯗꯒꯤ ꯀꯅꯥꯒꯨꯝꯕ ꯑꯃꯅ ꯀꯔꯤꯒꯨꯝꯕ ꯄꯣꯠ ꯑꯃꯒꯤ ꯃꯃꯜ ꯂꯦꯞꯅꯈ꯭ꯔꯕꯗꯤ, ꯌꯥꯅꯈ꯭ꯔꯕꯗꯤ, ꯑꯇꯣꯞꯄ ꯀꯅꯥꯒꯨꯝꯕ ꯑꯃꯅ ꯃꯗꯨꯕꯨ ꯂꯩꯅꯕ ꯍꯣꯠꯅꯔꯣꯏꯗꯕꯅꯤ꯫ ꯅꯈꯣꯏ ꯄꯨꯝꯅꯃꯛ ꯑꯜꯂꯥꯍ ꯇꯥꯂꯥꯒꯤ ꯑꯁꯦꯡꯕ ꯕꯟꯗꯥ ꯑꯣꯏꯔꯒ ꯅꯆꯤꯟ ꯅꯅꯥꯎꯒꯨꯝ ꯂꯩꯃꯤꯟꯅꯧ꯫ ꯃꯨꯁꯜꯃꯥꯟꯗꯤ ꯃꯈꯣꯏ ꯃꯁꯦꯜ ꯃꯆꯤꯟ ꯃꯅꯥꯎꯅꯤ꯫ ꯃꯨꯁꯜꯃꯥꯟꯗꯤ ꯃꯈꯣꯏ ꯃꯁꯦꯜ ꯑꯃꯅ ꯑꯃꯗ ꯍꯤꯡꯁꯥ ꯑꯃꯁꯨꯡ ꯍꯦꯟꯖꯤꯟꯕ ꯊꯕꯛ ꯇꯧꯔꯣꯏꯗꯕꯅꯤ꯫ ꯀꯅꯥꯒꯨꯝꯕ ꯃꯨꯁꯜꯃꯥꯟ ꯑꯃꯅ ꯃꯨꯁꯜꯃꯥꯟ ꯑꯃꯗ ꯍꯤꯡꯁꯥ ꯑꯃꯁꯨꯡ ꯍꯦꯟꯖꯤꯟꯕ ꯊꯕꯛ ꯇꯧꯔꯛꯂꯕꯗꯤ, ꯃꯍꯥꯛꯀꯤ ꯃꯇꯦꯡ ꯄꯥꯡꯕꯤꯗꯗꯨꯅ ꯃꯍꯥꯛꯄꯨ ꯃꯊꯟꯇ ꯊꯥꯗꯣꯛꯂꯒ ꯊꯝꯕꯤꯔꯣꯏꯗꯕꯅꯤ ꯑꯃꯁꯨꯡ ꯃꯍꯥꯛꯄꯨ ꯍꯟꯊꯅ ꯈꯜꯂꯣꯏꯗꯕꯅꯤ꯫" ꯃꯁꯤ ꯍꯥꯏꯔꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯁꯥꯒꯤ ꯊꯕꯥꯛ ꯃꯨꯕꯥꯔꯛꯇ ꯏꯁꯥꯔꯥ ꯇꯧꯔꯒ ꯋꯥꯐꯝ ꯑꯁꯤ ꯑꯍꯨꯝꯂꯛ ꯍꯟꯅ ꯍꯥꯏꯕꯤꯔꯝꯃꯤ꯫ ꯇꯛꯋꯥꯗꯤ ꯁꯤꯗ ꯂꯩꯕꯅꯤ꯫ ꯃꯤꯑꯣꯏꯕꯕꯨ ꯃꯥꯡꯍꯟꯅꯕꯒꯤꯗꯃꯛꯇꯗꯤ ꯃꯨꯁꯜꯃꯥꯟ ꯚꯥꯏ ꯑꯃꯕꯨ ꯍꯟꯊꯅ ꯈꯟꯕ ꯑꯁꯤꯈꯛꯅꯁꯨ ꯑꯣꯛꯂꯦ꯫ ꯃꯨꯁꯜꯃꯥꯟꯒꯤ ꯏ, ꯃꯍꯥꯛꯀꯤ ꯁꯝꯄꯇꯤ, ꯂꯟ ꯊꯨꯝ ꯑꯃꯁꯨꯡ ꯃꯍꯥꯛꯀꯤ ꯏꯖꯠ ꯑꯁꯤ ꯃꯨꯁꯜꯃꯥꯟ ꯄꯨꯝꯅꯃꯛꯀꯤ ꯃꯊꯛꯇ ꯍꯔꯥꯝꯅꯤ꯫ ꯅꯨꯡꯁꯤꯔꯕ ꯏꯆꯤꯜ ꯏꯅꯥꯎꯁꯤꯡ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯋꯥꯍꯩ, "ꯇꯛꯋꯥꯗꯤ ꯁꯤꯗ ꯂꯩꯕꯅꯤ" ꯍꯥꯏꯕꯒꯤ ꯑꯥꯔꯊꯗꯤ, ꯇꯛꯋꯥ ꯍꯥꯏꯕꯗꯤ ꯑꯜꯂꯥꯍꯕꯨ ꯀꯤꯕ ꯑꯗꯨꯕꯨ ꯀꯧꯏ꯫ ꯃꯁꯤ ꯃꯤꯑꯣꯏꯕꯒꯤ ꯊꯃꯣꯏꯅꯨꯡꯗ ꯂꯩꯕ ꯑꯔꯣꯟꯕ ꯐꯤꯕꯝ ꯑꯃꯅꯤ꯫ ꯃꯁꯤ ꯃꯤꯑꯣꯏꯕꯒꯤ ꯃꯤꯠꯅ ꯌꯦꯡꯂꯒ ꯎꯕ ꯑꯃꯗꯤ ꯈꯪꯕ ꯉꯝꯗꯦ, ꯍꯥꯏꯕꯗꯤ ꯀꯅꯥꯒꯨꯝꯕ ꯑꯃꯗ ꯇꯛꯋꯥ ꯑꯁꯤ ꯌꯥꯎꯔꯤꯕ꯭ꯔꯥ ꯅꯠꯇ꯭ꯔꯒ ꯌꯥꯎꯗꯕ꯭ꯔꯥ ꯍꯥꯏꯕ ꯑꯁꯤ ꯃꯤꯑꯣꯏꯕꯅ ꯈꯪꯕ ꯉꯝꯗꯦ꯫ ꯃꯔꯝ ꯑꯁꯤꯅ ꯀꯅꯥꯒꯨꯝꯕ ꯃꯨꯁꯜꯃꯥꯟ ꯑꯃꯅ ꯃꯨꯁꯜꯃꯥꯟ ꯑꯃꯕꯨ ꯍꯟꯊꯅ ꯈꯜꯂꯣꯏꯗꯕꯅꯤ꯫ ꯃꯤꯌꯥꯝꯒꯤ ꯃꯤꯠꯌꯦꯡꯗ ꯍꯟꯊꯅ ꯎꯔꯤꯕ ꯃꯤ ꯑꯗꯨꯒꯤ ꯊꯃꯣꯏꯗ ꯇꯛꯋꯥ ꯌꯥꯎꯔꯝꯂꯕꯗꯤ ꯑꯜꯂꯥꯍ ꯇꯥꯂꯥꯒꯤ ꯃꯅꯥꯛꯇ ꯃꯍꯥꯛꯅ ꯍꯦꯟꯅ ꯏꯖꯠ ꯂꯩꯕ ꯃꯤ ꯑꯣꯏꯒꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯅꯈꯣꯏ ꯀꯂꯛ ꯃꯤꯍꯧꯕꯗꯒꯤ ꯍꯤꯡꯉꯨ, ꯃꯔꯝꯗꯤ ꯃꯩꯅ ꯁꯤꯡꯕꯨ ꯇꯨꯝꯅ ꯆꯥꯛꯍꯟꯕꯒꯨꯝ ꯀꯂꯛ ꯃꯤꯍꯧꯕ ꯑꯁꯤꯅ ꯃꯤꯑꯣꯏꯕꯒꯤ ꯅꯦꯀꯤ ꯄꯨꯝꯅꯃꯛ ꯃꯥꯡꯍꯜꯂꯤ꯫" ꯍꯖꯔꯠ ꯑꯕꯨ ꯍꯨꯃꯩꯗ ꯁꯌꯤꯗꯤ ꯔꯖꯤꯌꯜꯂꯥꯍꯨ ꯑꯟꯍꯨꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯃꯍꯥꯛꯀꯤ ꯚꯥꯏꯒꯤ ꯆꯩꯁꯨ ꯑꯗꯨ ꯐꯥꯎꯕ ꯃꯍꯥꯛꯀꯤ ꯑꯌꯥꯕ ꯌꯥꯎꯗꯅ ꯂꯧꯕ ꯌꯥꯗꯦ꯫ ꯍꯖꯔꯠ ꯌꯖꯤꯗ ꯔꯖꯤꯌꯜꯂꯥꯍꯨ ꯑꯟꯍꯨꯅ ꯍꯥꯏ, ꯃꯍꯥꯛꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯏ, ꯅꯈꯣꯏꯒꯤ ꯃꯅꯨꯡꯗꯒꯤ ꯀꯅꯥꯒꯨꯝꯕ ꯑꯃꯅ ꯃꯍꯥꯛꯀꯤ ꯚꯥꯏ ꯑꯗꯨꯒꯤ ꯑꯌꯥꯕ ꯌꯥꯎꯗꯅ ꯄꯣꯠ ꯑꯃꯠꯇ ꯑꯋꯣꯏꯕꯃꯛꯀꯤ ꯑꯣꯏꯅ ꯅꯠꯇ꯭ꯔꯒ ꯐꯥꯒꯤ ꯑꯣꯏꯅꯁꯨ ꯂꯧꯔꯣꯏꯗꯕꯅꯤ꯫ ꯍꯖꯔꯠ ꯑꯕꯗꯨꯔꯔꯍꯃꯥꯟ ꯕꯤꯟ ꯑꯕꯨ ꯂꯩꯂꯥ ꯔꯍꯃꯇꯨꯜꯂꯥꯍꯤ ꯑꯂꯩꯍꯤꯅ ꯍꯥꯏ, ꯑꯩꯈꯣꯏꯗ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯁꯍꯥꯕꯤꯁꯤꯡꯅ ꯊꯧꯗꯣꯛ ꯑꯃ ꯂꯤꯔꯒ ꯇꯥꯍꯜꯂꯝꯃꯤ꯫ ꯅꯣꯡꯃ ꯃꯈꯣꯏ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒ ꯂꯣꯏꯅꯅ ꯃꯐꯝ ꯑꯃꯗ ꯆꯠꯃꯤꯟꯅꯔꯝꯃꯤ꯫ ꯃꯈꯣꯏꯒꯤ ꯃꯅꯨꯡꯗꯒꯤ ꯁꯍꯥꯕꯤ ꯑꯃꯅ ꯇꯨꯝꯂꯤꯉꯩꯗ ꯑꯇꯣꯞꯄ ꯁꯍꯥꯕꯤ ꯑꯃꯅ ꯇꯨꯝꯂꯤꯕ ꯁꯍꯥꯕꯤ ꯑꯗꯨꯒꯤ ꯊꯧꯔꯤ ꯑꯃ ꯐꯥꯒꯤ ꯑꯣꯏꯅ ꯂꯧꯔꯒ ꯂꯣꯠꯁꯤꯜꯂꯝꯃꯤ꯫ ꯁꯍꯥꯕꯤ ꯑꯗꯨꯅ ꯃꯤꯀꯞ ꯊꯣꯛꯂꯛꯄ ꯃꯇꯝꯗ ꯃꯍꯥꯛꯀꯤ ꯊꯧꯔꯤ ꯑꯗꯨ ꯎꯗꯕꯗꯒꯤ ꯑꯋꯥꯕ ꯑꯃ ꯑꯣꯏꯔꯝꯃꯤ꯫ ꯃꯍꯥꯛꯀꯤ ꯃꯑꯣꯡ ꯑꯗꯨ ꯎꯔꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯃꯤ, ꯀꯅꯥꯒꯨꯝꯕ ꯃꯨꯁꯜꯃꯥꯟ ꯑꯃꯅ ꯃꯨꯁꯜꯃꯥꯟ ꯑꯃꯕꯨ ꯄꯥꯈꯠꯍꯟꯕ ꯑꯃꯁꯨꯡ ꯑꯋꯥꯕ ꯅꯪꯍꯟꯕ ꯑꯁꯤ ꯖꯥꯏꯖ ꯅꯠꯇꯦ꯫ ꯍꯖꯔꯠ ꯕꯨꯔꯩꯗꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯣꯃꯤꯟ ꯑꯃꯕꯨ ꯃꯔꯥꯜ ꯂꯩꯇꯅ ꯍꯥꯠꯄ ꯑꯁꯤ ꯑꯜꯂꯥꯍ ꯇꯥꯂꯥꯒꯤ ꯃꯅꯥꯛꯇ ꯗꯨꯅꯤꯌꯥ ꯃꯁꯥ ꯄꯨꯝꯅꯃꯛ ꯃꯥꯡ ꯇꯥꯛꯈꯤꯕꯗꯒꯤꯁꯨ ꯍꯦꯟꯅ ꯆꯥꯎꯏ꯫ ꯅꯨꯡꯁꯤꯔꯕ ꯏꯆꯤꯜ ꯏꯅꯥꯎꯁꯤꯡ, ꯗꯨꯅꯤꯌꯥ ꯃꯁꯥ ꯄꯨꯝꯅꯃꯛ ꯃꯥꯡ ꯇꯥꯛꯈꯤꯕ ꯑꯁꯤ ꯃꯤꯌꯥꯝꯅ ꯈ꯭ꯋꯥꯏꯗꯒꯤ ꯍꯦꯟꯅ ꯆꯥꯎꯕ ꯑꯃꯥꯡꯕꯅꯤ ꯈꯟꯅꯩ꯫ ꯑꯗꯨꯕꯨ ꯑꯜꯂꯥꯍ ꯇꯥꯂꯥꯒꯤ ꯃꯅꯥꯛꯇ ꯃꯁꯤꯗꯒꯤꯁꯨ ꯍꯦꯟꯅ ꯆꯥꯎꯕ ꯑꯃꯥꯡꯕꯗꯤ ꯃꯣꯃꯤꯟ ꯑꯃꯕꯨ ꯃꯔꯥꯜ ꯂꯩꯇꯅ ꯍꯥꯠꯄ ꯑꯁꯤꯅꯤ꯫ ꯍꯖꯔꯠ ꯑꯕꯨ ꯁꯩꯗ ꯈꯨꯗ꯭ꯔꯤ ꯑꯃꯁꯨꯡ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯃꯣꯃꯤꯟ ꯑꯃ ꯍꯥꯠꯄ ꯃꯇꯝꯗ ꯖꯃꯤꯟ ꯑꯃꯁꯨꯡ ꯑꯥꯁꯃꯥꯟꯗ ꯂꯩꯔꯤꯕ ꯄꯨꯝꯅꯃꯛ ꯑꯁꯤꯅ ꯁꯔꯨꯛ ꯌꯥꯔꯨꯔꯕꯁꯨ, ꯑꯜꯂꯥꯍ ꯇꯥꯂꯥꯅ ꯃꯈꯣꯏ ꯄꯨꯝꯅꯃꯛꯄꯨ ꯃꯃꯥꯏꯅ ꯎꯞꯁꯤꯜꯍꯜꯂꯒ ꯖꯍꯅꯝꯗ ꯊꯥꯊꯒꯅꯤ꯫ ꯍꯖꯔꯠ ꯑꯕꯨ ꯗꯔꯗꯥ ꯔꯖꯤꯌꯜꯂꯥꯍꯨ ꯑꯟꯍꯨꯅ ꯍꯥꯏ, ꯑꯩꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯏ, ꯁꯤꯔꯛꯀꯒꯤ ꯐꯤꯕꯝꯗ ꯁꯤꯈꯤꯕꯒꯤ ꯒꯨꯅꯥ ꯑꯃꯁꯨꯡ ꯃꯣꯃꯤꯟ ꯑꯃꯅ ꯃꯣꯃꯤꯟ ꯑꯃꯕꯨ ꯈꯪꯅ ꯈꯪꯅ ꯍꯥꯠꯄꯒꯤ ꯒꯨꯅꯥ ꯑꯅꯤ ꯑꯁꯤ ꯅꯠꯇꯅ ꯑꯇꯩ ꯒꯨꯅꯥ ꯄꯨꯝꯅꯃꯛꯇꯤ ꯑꯜꯂꯥꯍ ꯇꯥꯂꯥꯅ ꯀꯣꯛꯊꯣꯛꯄꯤꯒꯅꯤ ꯍꯥꯏꯕ ꯊꯥꯖꯩ꯫ ꯍꯖꯔꯠ ꯎꯕꯥꯗꯥ ꯕꯤꯟ ꯁꯥꯃꯤꯠ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯃꯣꯃꯤꯟ ꯑꯃꯕꯨ ꯍꯥꯠꯂꯒ ꯍꯔꯥꯎꯕ ꯐꯣꯡꯗꯣꯛꯂꯕꯗꯤ, ꯑꯜꯂꯥꯍ ꯇꯥꯂꯥꯅ ꯃꯍꯥꯛꯀꯤ ꯐꯔꯖ ꯑꯃꯗꯤ ꯅꯥꯐꯜ ꯏꯕꯥꯗꯠ ꯑꯃꯠꯇ ꯀꯕꯨꯜ ꯇꯧꯕꯤꯔꯣꯏ꯫ ꯍꯖꯔꯠ ꯑꯕꯨ ꯕꯀꯔ ꯔꯖꯤꯌꯜꯂꯥꯍꯨ ꯑꯟꯍꯨꯅ ꯍꯥꯏ, ꯑꯩꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯏ, ꯀꯅꯥꯒꯨꯝꯕ ꯃꯨꯁꯜꯃꯥꯟ ꯑꯅꯤ ꯊꯥꯡ ꯄꯥꯏꯅꯔꯒ ꯃꯥꯌꯣꯛꯅꯔꯕ, ꯑꯗꯨꯒ ꯃꯈꯣꯏ ꯑꯅꯤ ꯑꯗꯨꯒꯤ ꯃꯅꯨꯡꯗꯒꯤ ꯑꯃꯅ ꯑꯃꯕꯨ ꯍꯥꯠꯂꯦ, ꯑꯗꯨ ꯑꯣꯏꯔꯕꯗꯤ ꯍꯥꯠꯂꯤꯕ ꯃꯤ ꯑꯗꯨꯁꯨ ꯑꯃꯁꯨꯡ ꯁꯤꯔꯤꯕ ꯃꯤ ꯑꯗꯨꯁꯨ ꯃꯈꯣꯏ ꯑꯅꯤꯃꯛ ꯗꯣꯖꯈꯇ ꯇꯥꯒꯅꯤ꯫ ꯍꯖꯔꯠ ꯑꯕꯨ ꯕꯀꯔ ꯔꯖꯤꯌꯜꯂꯥꯍꯨ ꯑꯟꯍꯨꯅ ꯍꯥꯏ, ꯑꯩꯅ ꯅꯠꯇ꯭ꯔꯒ ꯑꯇꯣꯞꯄ ꯁꯍꯥꯕꯤ ꯑꯃꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯍꯪꯒꯠꯆꯔꯝꯃꯤ, ꯌꯥ ꯔꯁꯨꯂꯨꯜꯂꯥꯍ, ꯃꯤ ꯍꯥꯠꯂꯤꯕ ꯃꯤ ꯑꯗꯨ ꯗꯣꯖꯈꯇ ꯆꯠꯀꯅꯤ ꯍꯥꯏꯕ ꯑꯁꯤꯗꯤ ꯏꯐꯣꯡ ꯐꯣꯡꯂꯕ ꯋꯥꯐꯝꯅꯤ, ꯑꯗꯨꯒ ꯁꯤꯔꯤꯕ ꯃꯤ ꯑꯗꯨꯁꯨ ꯗꯣꯖꯈꯇ ꯆꯠꯀꯗꯧꯔꯤꯕ ꯑꯁꯤ ꯀꯔꯤꯒꯤꯅꯣ? ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯛꯏ, ꯃꯍꯥꯛꯅꯁꯨ ꯁꯤꯔꯤꯕ ꯃꯤ ꯑꯗꯨꯅꯁꯨ ꯃꯍꯥꯛꯀꯤ ꯚꯥꯏ ꯑꯗꯨꯕꯨ ꯍꯥꯠꯂꯒꯦ ꯈꯟꯗꯨꯅ ꯊꯥꯡ ꯄꯥꯏꯔꯒ ꯃꯥꯌꯣꯛꯅꯔꯝꯂꯤꯕꯅꯤ꯫ ꯃꯔꯝ ꯑꯗꯨꯅ ꯃꯍꯥꯛꯁꯨ ꯗꯣꯖꯈꯇ ꯆꯠꯀꯅꯤ꯫ ꯍꯖꯔꯠ ꯑꯅꯁ ꯔꯖꯤꯌꯜꯂꯥꯍꯨ ꯑꯟꯍꯨꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗ ꯀꯅꯥꯒꯨꯝꯕ ꯑꯃꯅ ꯍꯪꯉꯤ, ꯒꯨꯅꯥ ꯀꯕꯤꯔꯥ ꯍꯥꯏꯕꯁꯤ ꯀꯔꯤꯅꯣ? ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯃꯤ, ꯁꯤꯔꯀ ꯇꯧꯕ, ꯑꯜꯂꯥꯍꯒ ꯃꯥꯟꯅꯕ ꯊꯝꯕ, ꯃꯃꯥ ꯃꯄꯥꯒꯤ ꯌꯥꯊꯪ ꯏꯟꯗꯕ, ꯃꯤꯕꯨ ꯍꯥꯠꯄ ꯑꯃꯁꯨꯡ ꯑꯔꯥꯟꯕꯗ ꯂꯥꯟꯅ ꯁꯥꯈꯤ ꯄꯤꯕꯅꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯤꯑꯣꯏꯕꯕꯨ ꯃꯥꯡꯍꯟꯕ ꯉꯝꯕ ꯒꯨꯅꯥ ꯇꯔꯦꯠ ꯑꯗꯨꯗꯒꯤ ꯍꯤꯡꯉꯨ꯫ ꯁꯍꯥꯕꯥꯌꯦ ꯀꯤꯔꯥꯝꯅ ꯍꯪꯒꯠꯆꯔꯝꯃꯤ, ꯌꯥ ꯔꯁꯨꯂꯨꯜꯂꯥꯍ, ꯒꯨꯅꯥ ꯇꯔꯦꯠ ꯑꯗꯨ ꯀꯔꯤ ꯀꯔꯤꯅꯣ? ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯛꯏ, ꯑꯍꯥꯟꯕꯗ ꯁꯤꯔꯀ ꯇꯧꯕ, ꯑꯜꯂꯥꯍꯒ ꯃꯥꯟꯅꯕ ꯊꯝꯕ, ꯑꯅꯤꯁꯨꯕꯗ ꯖꯥꯗꯨ ꯇꯧꯕ, ꯑꯍꯨꯝꯁꯨꯕꯗ ꯀꯅꯥꯒꯨꯝꯕ ꯑꯃꯕꯨ ꯃꯔꯥꯜ ꯂꯩꯇꯅ ꯍꯥꯠꯄ, ꯃꯔꯤꯁꯨꯕꯗ ꯁꯦꯟꯗꯣꯏ ꯆꯥꯕ, ꯂꯧꯕ, ꯃꯉꯥꯁꯨꯕꯗ ꯌꯇꯤꯝꯒꯤ ꯃꯥꯜ ꯆꯥꯕ, ꯇꯔꯨꯛꯁꯨꯕꯗ ꯏꯁꯂꯥꯝꯒꯤ ꯂꯥꯟꯃꯤꯁꯤꯡ ꯊꯥꯗꯣꯛꯂꯝꯂꯒ ꯃꯁꯥꯒꯤ ꯊꯋꯥꯏ ꯀꯟꯅꯕꯒꯤꯗꯃꯛꯇ ꯂꯥꯟꯐꯝꯗꯒꯤ ꯍꯟꯗꯨꯅ ꯆꯦꯜꯂꯛꯄ, ꯑꯃꯁꯨꯡ ꯇꯔꯦꯠꯁꯨꯕꯗ ꯃꯁꯥ ꯁꯦꯡꯅ ꯑꯃꯁꯨꯡ ꯏꯆꯝ ꯆꯝꯅ ꯍꯤꯡꯖꯔꯤꯕꯤ ꯃꯣꯃꯤꯟ ꯅꯨꯄꯤꯁꯤꯡꯗ ꯖꯤꯅꯥꯒꯤ ꯕꯗꯅꯥꯝ ꯇꯧꯕꯤꯕ꯫ ꯍꯖꯔꯠ ꯋꯥꯁꯤꯂꯥ ꯕꯤꯟ ꯑꯁꯀꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯅꯍꯥꯛꯀꯤ ꯚꯥꯏ ꯑꯃꯗ ꯑꯋꯥꯕ ꯇꯥꯔꯛꯄ ꯃꯇꯝꯗ ꯍꯔꯥꯎꯕ ꯐꯣꯡꯗꯣꯛꯀꯅꯨ, ꯃꯔꯝꯗꯤ ꯑꯜꯂꯥꯍ ꯇꯥꯂꯥꯅ ꯃꯍꯥꯛꯀꯤ ꯃꯊꯛꯇ ꯊꯧꯖꯥꯜ ꯇꯧꯕꯤꯔꯕꯗꯤ ꯃꯍꯥꯛꯄꯨ ꯑꯋꯥꯕ ꯑꯗꯨꯗꯒꯤ ꯀꯟꯕꯤꯈꯤꯒꯅꯤ, ꯑꯗꯨꯒ ꯅꯍꯥꯛꯀꯤ ꯅꯊꯛꯇ ꯑꯋꯥꯕ ꯇꯥꯍꯜꯂꯛꯀꯅꯤ꯫ ꯍꯖꯔꯠ ꯃꯨꯑꯥꯖ ꯕꯤꯟ ꯖꯕꯜ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯃꯍꯥꯛꯀꯤ ꯃꯨꯁꯜꯃꯥꯟ ꯚꯥꯏ ꯑꯃꯅ ꯇꯣꯕꯥ ꯇꯧꯈ꯭ꯔꯕ ꯃꯇꯨꯡꯗ ꯃꯍꯥꯛꯀꯤ ꯒꯨꯅꯥ ꯑꯗꯨꯒꯤ ꯃꯔꯝꯗ ꯃꯍꯥꯛꯄꯨ ꯏꯀꯥꯏꯕ ꯄꯤꯔꯕꯗꯤ, ꯃꯍꯥꯛꯁꯨ ꯏꯀꯥꯏꯕ ꯄꯤꯔꯤꯕ ꯃꯤ ꯑꯗꯨꯁꯨ ꯒꯨꯅꯥ ꯑꯗꯨ ꯇꯧꯗ꯭ꯔꯤꯕ ꯐꯥꯎꯕ ꯃꯍꯥꯛꯀꯤ ꯃꯧꯠ ꯂꯥꯛꯈꯤꯔꯣꯏ꯫ ꯍꯖꯔꯠ ꯑꯕꯗꯨꯜꯂꯥ ꯏꯕꯅꯦ ꯎꯃꯔ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯃꯍꯥꯛꯀꯤ ꯃꯨꯁꯜꯃꯥꯟ ꯚꯥꯏ ꯑꯃꯗ "ꯍꯣ ꯀꯥꯐꯤꯔ" ꯍꯥꯏꯔꯕꯗꯤ, ꯀꯨꯐꯔ ꯑꯁꯤ ꯃꯈꯣꯏ ꯑꯅꯤꯒꯤ ꯃꯅꯨꯡꯗꯒꯤ ꯑꯃꯗ ꯁꯨꯛꯁꯣꯏ ꯁꯣꯏꯗꯅ ꯊꯨꯡꯒꯅꯤ꯫ ꯀꯔꯤꯒꯨꯝꯕ ꯀꯥꯐꯤꯔ ꯍꯥꯏꯅ ꯀꯧꯕꯤꯈꯤꯕ ꯃꯤ ꯑꯗꯨꯅ ꯇꯁꯦꯡꯕꯃꯛꯀꯤ ꯑꯣꯏꯅ ꯀꯥꯐꯤꯔ ꯑꯣꯏꯔꯝꯂꯕꯗꯤ ꯐꯔꯦ, ꯅꯠꯇ꯭ꯔꯕꯗꯤ ꯀꯥꯐꯤꯔ ꯍꯥꯏꯅ ꯀꯧꯔꯤꯕ ꯃꯤ ꯑꯗꯨꯒꯤ ꯃꯥꯏꯀꯩꯗ ꯀꯨꯐꯔ ꯑꯗꯨ ꯍꯟꯗꯨꯅ ꯂꯥꯛꯀꯅꯤ꯫ ꯍꯖꯔꯠ ꯑꯕꯨ ꯖꯔ ꯔꯖꯤꯌꯜꯂꯥꯍꯨ ꯑꯟꯍꯨꯅ ꯍꯥꯏ, ꯃꯍꯥꯛꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯒꯤ ꯇꯥꯖꯍꯧꯏ, ꯀꯅꯥꯒꯨꯝꯕꯅ ꯀꯅꯥꯒꯨꯝꯕ ꯑꯃꯕꯨ ꯀꯥꯐꯤꯔ ꯅꯠꯇ꯭ꯔꯒ ꯑꯜꯂꯥꯍꯒꯤ ꯗꯨꯁꯃꯟ ꯍꯥꯏꯔꯒ ꯀꯧꯔꯦ, ꯑꯁꯦꯡꯕꯃꯛꯇꯤ ꯃꯍꯥꯛ ꯀꯥꯐꯤꯔ ꯅꯠꯇ꯭ꯔꯒ ꯑꯜꯂꯥꯍꯒꯤ ꯗꯨꯁꯃꯟ ꯅꯠꯇꯦ꯫ ꯑꯗꯨ ꯑꯣꯏꯔꯕꯗꯤ ꯃꯍꯥꯛꯅ ꯍꯥꯏꯈꯤꯕ ꯋꯥꯍꯩ ꯑꯗꯨꯃꯛ ꯃꯁꯥꯗ ꯍꯟꯖꯤꯜꯂꯛꯀꯅꯤ꯫ ꯍꯖꯔꯠ ꯏꯝꯔꯥꯟ ꯕꯤꯟ ꯍꯨꯁꯩꯟ ꯔꯖꯤꯌꯜꯂꯥꯍꯨ ꯑꯟꯍꯨꯃꯥꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯃꯍꯥꯛꯀꯤ ꯚꯥꯏ ꯑꯃꯗ "ꯍꯣ ꯀꯥꯐꯤꯔ" ꯍꯥꯏꯔꯕꯗꯤ ꯃꯍꯥꯛꯄꯨ ꯍꯥꯠꯄꯒ ꯆꯞ ꯃꯥꯟꯅꯩ꯫ ꯍꯖꯔꯠ ꯑꯕꯗꯨꯜꯂꯥ ꯏꯕꯅꯦ ꯃꯁꯎꯗ ꯔꯖꯤꯌꯜꯂꯥꯍꯨ ꯑꯟꯍꯨꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯂꯥꯅꯠ, ꯁꯥꯞ ꯇꯧꯕ ꯑꯃꯁꯨꯡ ꯐꯠꯇꯕ ꯋꯥꯍꯩꯅ ꯆꯩ ꯊꯥꯡꯕ ꯑꯁꯤ ꯃꯣꯃꯤꯟꯒꯤ ꯊꯕꯛ ꯅꯠꯇꯦ꯫ ꯍꯖꯔꯠ ꯑꯕꯨ ꯗꯔꯗꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯌꯥꯝꯅ ꯂꯥꯅꯠ ꯁꯥꯞ ꯇꯧꯔꯤꯕ ꯃꯤꯑꯣꯏꯁꯤꯡ ꯑꯗꯨꯗꯤ ꯀꯌꯥꯃꯠꯀꯤ ꯅꯨꯃꯤꯠꯇ ꯒꯨꯅꯥꯒꯥꯔꯒꯤꯗꯃꯛ ꯁꯐꯥꯠ ꯇꯧꯕꯤꯕ, ꯀꯣꯛꯄꯤꯅꯕ ꯍꯥꯏꯖꯕ ꯉꯝꯂꯣꯏ ꯑꯃꯁꯨꯡ ꯅꯕꯤꯁꯤꯡꯅ ꯇꯕ꯭ꯂꯤꯛ ꯇꯧꯔꯝꯃꯤ ꯍꯥꯏꯕꯒꯤ ꯁꯥꯈꯤ ꯄꯤꯕꯁꯨ ꯉꯝꯂꯣꯏ꯫ ꯍꯖꯔꯠ ꯁꯥꯕꯤꯠ ꯕꯤꯟ ꯖꯍꯥꯛ ꯔꯖꯤꯌꯜꯂꯥꯍꯨ ꯑꯟꯍꯨꯅ ꯍꯥꯏ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯣꯃꯤꯟꯒꯤ ꯃꯊꯛꯇ ꯂꯥꯅꯠ ꯁꯥꯞ ꯇꯧꯕ ꯑꯁꯤ ꯃꯣꯃꯤꯟ ꯑꯗꯨꯕꯨ ꯍꯥꯠꯄꯒꯤ ꯒꯨꯅꯥ ꯑꯗꯨꯒ ꯆꯞ ꯃꯥꯟꯅꯩ꯫ ꯅꯨꯡꯁꯤꯔꯕ ꯏꯆꯤꯜ ꯏꯅꯥꯎꯁꯤꯡ, ꯉꯁꯤꯒꯤꯗꯤ ꯑꯁ꯭ꯋꯥꯏ ꯐꯥꯎꯕꯗ ꯈꯪꯃꯤꯟꯅꯔꯁꯤ꯫ ꯀꯔꯤꯒꯨꯝꯕ ꯇꯥꯕꯤꯔꯤꯕ ꯃꯌꯥꯝꯅ ꯃꯨꯁꯜꯃꯥꯟꯁꯤꯡꯗ ꯑꯋꯥꯕ ꯄꯤꯕꯒꯤ ꯃꯇꯥꯡꯗ ꯂꯥꯛꯄ ꯍꯗꯤꯁꯁꯤꯡ ꯑꯁꯤ ꯃꯈꯥ ꯇꯥꯅ ꯈꯪꯅꯤꯡꯂꯕꯗꯤ ꯀꯃꯦꯟ ꯁꯦꯛꯁꯟꯗ ꯍꯥꯏꯕꯤꯔꯝꯃꯨ꯫ ꯑꯩ ꯉꯁꯤꯒꯤ ꯍꯗꯤꯁ ꯑꯁꯤꯒꯤ ꯃꯈꯥ ꯇꯥꯅ ꯑꯃꯨꯛꯀ ꯁꯦꯝꯖꯔꯛꯈꯤꯒꯦ, ꯀꯔꯤꯒꯨꯝꯕ ꯃꯌꯥꯝꯅ ꯄꯥꯝꯂꯕꯗꯤ꯫ ꯑꯜꯂꯥꯍ ꯇꯥꯂꯥꯅ ꯍꯥꯏꯖꯈ꯭ꯔꯤꯕ ꯍꯗꯤꯁ ꯈꯔ ꯑꯁꯤꯗ ꯑꯩꯈꯣꯏ ꯄꯨꯝꯅꯃꯛꯄꯨ ꯑꯃꯜ ꯇꯧꯕ ꯉꯝꯕꯒꯤ ꯄꯥꯡꯒꯜ ꯑꯗꯨ ꯄꯤꯅꯕꯤꯕ ꯑꯣꯏꯁꯅꯨ꯫